ꯂꯤꯄꯨꯟ ꯆꯦꯅꯦꯜꯕꯨ ꯃꯤꯠꯌꯦꯡ ꯇꯥꯕꯤꯔꯤꯕ ꯈ꯭ꯋꯥꯏ ꯇꯔꯥꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯏꯔꯝꯗꯝꯒꯤ ꯑꯣꯏꯕ ꯐꯨꯡꯒꯥ ꯋꯥꯔꯤ, ꯂꯣꯏꯅꯅ ꯇꯣꯉꯥꯟ ꯇꯣꯉꯥꯟꯕ ꯐꯨꯔꯨꯞ ꯀꯥꯡꯂꯨꯞꯀꯤ ꯋꯥꯔꯤ ꯃꯆꯥ ꯀꯌꯥ ꯑꯃ ꯆꯦꯅꯦꯜ ꯑꯁꯤꯅ ꯃꯤꯌꯥꯝꯗ ꯂꯦꯞꯄ ꯂꯩꯇꯅ ꯈꯨꯗꯣꯜ ꯇꯝꯖꯔꯤ꯫ ꯂꯣꯏꯅꯅ ꯆꯦꯅꯦꯜ ꯑꯁꯤꯕꯨ ꯍꯦꯟꯅ ꯃꯄꯨꯡ ꯐꯥꯅꯕꯒꯤꯗꯃꯛꯇ ꯑꯗꯣꯝ ꯑꯗꯣꯝꯒꯤ ꯊꯧꯖꯥꯜ ꯅꯤꯖꯔꯤ꯫ ꯉꯁꯤꯁꯨ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯑꯃꯥꯏꯕ ꯇꯣꯂꯩꯒꯤ ꯆꯥꯡꯌꯦꯡ꯫ ꯋꯥꯔꯤ ꯑꯁꯤ ꯑꯏꯕꯒꯤ ꯋꯥꯈꯜꯂꯣꯟꯅ ꯁꯥꯒꯠꯆꯔꯒ ꯏꯖꯕꯅꯤ꯫ ꯃꯁꯤꯗ ꯁꯣꯏꯈꯤ ꯂꯥꯟꯈꯤꯕ ꯋꯥꯍꯩ ꯋꯥꯇꯥ ꯌꯥꯎꯈ꯭ꯔꯕꯁꯨ ꯇꯥꯕꯤꯔꯤꯕ ꯈ꯭ꯋꯥꯏ ꯈꯤꯕꯤꯛꯅ ꯆꯥꯎꯅ ꯉꯥꯛꯄꯤꯒꯅꯤ꯫ ꯋꯥꯔꯤ ꯑꯁꯤ ꯀꯔꯤ ꯀꯝꯗꯧꯕꯒꯦ ꯍꯥꯏꯕꯗꯨ ꯃꯌꯥꯝ ꯄꯨꯟꯅ ꯇꯥꯃꯤꯟꯅꯔꯁꯤ꯫ ꯃꯌꯥꯝꯒꯤ ꯃꯐꯝꯗ ꯈꯨꯗꯣꯜ ꯇꯝꯖꯔꯤ꯫ ꯑꯃꯥꯏꯕ ꯇꯣꯂꯩꯒꯤ ꯆꯥꯡꯌꯦꯡ꯫ ꯑꯍꯤꯡꯒꯤ ꯃꯇꯝ ꯑꯁꯤꯗ ꯅꯨꯄꯥ ꯑꯃꯈꯛ ꯌꯥꯝꯅ ꯋꯥꯅ, ꯃꯁꯥꯗꯨꯁꯨ ꯑꯁꯣꯛ ꯑꯄꯟ ꯀꯌꯥꯒ ꯄꯨꯟꯗꯨꯅ ꯌꯥꯝꯅ ꯄꯥꯈꯠꯅ ꯁꯣꯔ ꯊꯕꯦꯠ ꯊꯕꯦꯠ ꯍꯣꯜꯂꯗꯨꯅ ꯑꯁꯨꯝ ꯆꯦꯜꯂꯛꯄꯅ ꯃꯤꯌꯥꯝꯅ ꯍꯥꯏꯅꯕ ꯌꯥꯝꯅ ꯑꯁꯨꯛꯄ ꯎꯃꯪ ꯑꯗꯣꯝꯗ ꯌꯧꯁꯤꯜꯂꯛꯂꯝꯃꯤ꯫ ꯑꯃꯝꯕ ꯃꯔꯛ ꯑꯗꯨꯗ ꯈꯪꯍꯧꯗꯅ ꯑꯁꯨꯝ ꯆꯦꯜꯂꯛꯄꯅ ꯃꯐꯝ ꯑꯗꯨꯗ ꯌꯧꯔꯛꯈꯤꯕꯅꯤ꯫ ꯃꯆꯤꯟꯗꯁꯨ ꯌꯥꯝꯅ ꯄꯥꯈꯠꯅ ꯁꯣꯜꯂꯝꯃꯤ꯫ "ꯏꯁ, ꯑꯩꯍꯥꯛ ꯁꯣꯏꯗ꯭ꯔꯦ, ꯊꯋꯥꯏ ꯃꯥꯡꯕ꯫ ꯑꯣ, ꯃꯐꯝ ꯑꯁꯤꯗ ꯑꯩꯍꯥꯛ ꯌꯧꯁꯤꯜꯂꯛꯂꯦꯗꯅ꯫" ꯑꯁꯤ ꯍꯥꯏꯗꯨꯅ ꯌꯥꯝꯅ ꯄꯥꯈꯠꯅ ꯂꯦꯞꯂꯤꯉꯩ ꯑꯗꯨꯗ ꯃꯇꯨꯡꯂꯣꯝꯗꯒꯤ ꯁꯣꯔꯣ ꯁꯣꯔꯣ ꯇꯧꯔꯛꯄꯒꯤ ꯃꯈꯣꯜ ꯑꯃꯈꯛ ꯇꯥꯔꯛꯂꯝꯃꯤ꯫ ꯃꯗꯨꯗꯒꯤ ꯅꯨꯄꯥ ꯑꯁꯤ ꯌꯥꯝꯅ ꯄꯥꯈꯠꯅ ꯀꯣꯏꯂꯩ ꯂꯩꯗꯨꯅ ꯊꯧꯅꯥ ꯐꯅ ꯂꯥꯎꯗꯨꯅ ꯍꯥꯏꯔꯝꯃꯤ, "ꯊꯣꯔꯛꯎ! ꯅꯔꯤꯟ ꯐꯔꯗꯤꯅꯦ, ꯑꯩꯒꯤ ꯏꯃꯥꯡꯁꯤꯗ ꯊꯣꯔꯛꯎꯅꯦ! ꯑꯗꯨꯝꯅ ꯄꯥꯡꯗꯕ ꯑꯃꯒꯨꯝꯅ ꯂꯣꯟꯅ ꯀꯤꯍꯜꯂꯤꯕ ꯀꯔꯤꯒꯤꯅꯣ? ꯄꯥꯡꯒꯜ ꯆꯥꯡ ꯌꯦꯡꯅꯁꯤ, ꯊꯣꯔꯛꯑꯣ!" ꯋꯥꯍꯩꯁꯤꯡ ꯑꯁꯤ ꯍꯥꯏꯅ ꯍꯥꯏꯅ ꯃꯍꯥꯛ ꯀꯤꯕꯗꯤ ꯑꯗꯨꯃꯛ ꯂꯦꯞꯂꯝꯗꯦ꯫ ꯃꯇꯝ ꯑꯗꯨꯗ ꯈꯪꯍꯧꯗꯅ ꯁꯤꯜꯂꯛꯄ ꯃꯥꯂꯪ ꯏꯄꯣꯝꯅ ꯃꯐꯝ ꯑꯗꯨꯗ ꯇꯥꯔꯝꯕ ꯅꯥꯄꯤ ꯁꯤꯡꯅꯥꯡ ꯑꯀꯪꯕ ꯎꯅꯥ ꯋꯥꯅꯥ ꯀꯌꯥꯁꯤꯡ ꯑꯗꯨꯕꯨ ꯃꯍꯥꯛ ꯇꯝꯅ ꯁꯤꯠꯆꯤꯜꯂꯛꯂꯝꯃꯤ꯫ ꯃꯇꯧ ꯑꯗꯨꯗ ꯅꯨꯄꯥ ꯑꯗꯨ ꯌꯥꯝꯅ ꯄꯥꯈꯠꯅ ꯃꯈꯨꯠꯇꯨꯅ ꯀꯟꯊꯣꯛꯆꯩ꯫ ꯃꯇꯝ ꯑꯗꯨꯗ ꯌꯥꯝꯅ ꯋꯥꯡ ꯆꯥꯎꯔꯕ ꯃꯤꯑꯣꯏꯕꯒꯤ ꯐꯤꯕꯝ ꯃꯨꯔꯇꯤ ꯃꯥꯟꯕ ꯑꯃꯨꯕ ꯑꯃꯅ ꯃꯅꯥꯛꯇ ꯂꯦꯞꯂꯛꯇꯨꯅ ꯑꯃꯨꯛꯇꯪ ꯂꯥꯎꯔꯝꯂꯒ ꯅꯨꯄꯥ ꯑꯗꯨꯒꯤ ꯌꯥꯏꯕꯤ ꯊꯋꯥꯏ ꯂꯧꯔꯝꯃꯤ꯫ ꯃꯇꯝ ꯑꯃꯗ ꯌꯥꯝꯅ ꯏꯪꯅ ꯆꯤꯛꯅ ꯈꯨꯟꯗꯥꯔꯝꯕ ꯈꯨꯜ ꯑꯁꯤ ꯉꯁꯤꯗꯤ ꯀꯔꯤꯒꯨꯝꯕ ꯐꯠꯇ꯭ꯔꯕ ꯑꯃꯅ ꯈꯨꯟꯇꯥꯛ ꯂꯥꯟꯁꯤꯕ ꯍꯥꯏꯕꯗꯨ ꯑꯣꯏꯔꯝꯃꯤ꯫ ꯅꯨꯃꯤꯠꯄꯨ ꯇꯥꯈ꯭ꯔꯕꯗꯤ ꯀꯅꯥꯒꯨꯝꯕ ꯑꯃꯠꯇ ꯌꯨꯝꯗꯒꯤ ꯃꯄꯥꯟ ꯂꯥꯡ ꯊꯣꯛꯅꯕ ꯉꯝꯅꯔꯝꯗꯦ꯫ ꯊꯣꯡꯒꯤ ꯄꯣꯔꯣꯟ ꯅꯥꯇꯩ ꯆꯦꯠꯅ ꯂꯣꯟꯁꯤꯟꯅꯗꯨꯅ ꯂꯩꯅꯔꯝꯃꯤ꯫ ꯌꯨꯝꯊꯣꯡ ꯑꯃꯠꯇꯗꯒꯤ ꯄꯤꯛꯂꯤꯕ ꯅꯋꯥ ꯑꯉꯥꯡ ꯑꯃꯠꯇ ꯇꯦꯡꯊꯥꯗꯨꯅ ꯀꯞꯄ ꯌꯥꯎꯔꯕꯁꯨ, ꯌꯥꯔꯤꯕ ꯃꯈꯩꯗꯤ ꯇꯧꯍꯟꯗꯅꯕ ꯍꯣꯠꯅꯔꯝꯃꯤ꯫ ꯑꯁꯨꯝꯅ ꯈꯨꯜ ꯑꯁꯤ ꯇꯝꯊꯤꯔꯕ ꯈꯨꯜ ꯍꯥꯏꯕꯗꯨ ꯑꯣꯏꯔꯝꯃꯤ꯫ "ꯍꯩ ꯅꯨꯄꯤ, ꯑꯉꯥꯡ ꯀꯞꯄꯤꯕꯗꯣ ꯑꯃꯨꯛꯇ ꯊꯦꯝꯃꯨꯅꯦ꯫ ꯑꯗꯨꯝꯅ ꯀꯞꯍꯜꯂꯕꯗꯤ ꯑꯩꯈꯣꯏꯅꯦ ꯑꯋꯥꯐꯝꯗ ꯇꯥꯕ ꯁꯣꯏꯗ꯭ꯔꯦ꯫" "ꯅꯨꯄꯥ, ꯑꯩꯍꯥꯛꯁꯨ ꯐꯅ ꯀꯟꯅ ꯀꯞꯇꯅꯕ ꯊꯦꯝꯕꯅꯤ꯫ ꯃꯁꯤꯒꯤ ꯑꯉꯥꯡꯁꯦ ꯑꯣꯟꯊꯣꯛꯅ ꯅꯤꯡꯉꯥꯏ ꯀꯟꯈ꯭ꯔꯦꯗ꯫ ꯀꯞꯄ ꯇꯣꯛꯂꯣ ꯍꯥꯏꯕꯅꯤ ꯅꯍꯥꯛꯄꯨ꯫ ꯁꯦ, ꯇꯣꯛꯂꯣ꯫" ꯑꯁꯤ ꯍꯥꯏꯗꯨꯅ ꯀꯟꯅ ꯀꯟꯅ ꯇꯦꯡꯊꯥꯔꯤꯕ ꯑꯉꯥꯡ ꯑꯗꯨꯕꯨ ꯃꯃꯥ ꯑꯁꯤꯅ ꯊꯦꯝꯖꯤꯜꯂꯝꯃꯤ꯫ ꯑꯇꯣꯞꯄ ꯂꯩꯕꯥꯛ ꯑꯃꯗꯒꯤ ꯆꯤꯡꯂꯩ ꯀꯧꯕ ꯅꯨꯄꯥ ꯑꯃꯈꯛ ꯀꯔꯤꯒꯨꯝꯕ ꯊꯕꯛ ꯑꯃꯒꯤꯗꯃꯛꯇ ꯃꯐꯝ ꯑꯁꯤꯗ ꯃꯤꯅꯧ ꯑꯣꯏꯅ ꯊꯨꯡꯂꯝꯃꯤ꯫ ꯃꯍꯥꯛꯅ ꯈꯨꯜ ꯑꯁꯤꯗ ꯍꯦꯛ ꯆꯪꯂꯛꯄ ꯃꯤꯀꯨꯞ ꯑꯗꯨꯗ ꯍꯥꯟꯅ ꯃꯍꯧꯁꯥꯒ ꯃꯥꯟꯅꯗꯕ ꯃꯑꯣꯡ ꯃꯇꯧ ꯀꯌꯥ ꯑꯃꯗ ꯁꯥ ꯎꯆꯦꯛ ꯋꯥꯌꯥ ꯀꯌꯥꯁꯤꯡꯅ ꯂꯥꯛꯅ ꯂꯥꯛꯅ ꯈꯣꯡꯗꯨꯅ ꯆꯤꯛꯅꯕ ꯐꯥꯎꯕ ꯇꯧꯔꯝꯃꯤ꯫ ꯃꯇꯝ ꯑꯁꯤ ꯅꯨꯃꯤꯠ ꯆꯞ ꯌꯨꯡꯈꯠꯂꯛꯄ ꯃꯇꯝ ꯑꯗꯨ ꯑꯣꯏꯔꯝꯃꯤ꯫ ꯑꯁꯨꯝꯅ ꯆꯤꯡꯂꯩꯅ ꯁꯒꯣꯜ ꯑꯃ ꯇꯣꯡꯂꯗꯨꯅ ꯈꯨꯜ ꯑꯁꯤ ꯇꯝꯅ ꯆꯪꯂꯛꯄ ꯃꯇꯝ ꯑꯗꯨꯗ ꯈꯨꯟꯖꯥꯁꯤꯡꯅ ꯊꯠꯇꯨꯅ ꯃꯈꯣꯏꯒꯤ ꯈꯨꯜ ꯑꯁꯤꯗ ꯆꯪꯂꯛꯇꯅꯕ ꯊꯤꯡꯂꯝꯃꯤ꯫ "ꯍꯩ ꯅꯤꯄꯥ, ꯅꯍꯥꯛ ꯀꯅꯥꯅꯣ? ꯈꯨꯜ ꯑꯁꯤꯗ ꯀꯅꯥꯒꯨꯝꯕ ꯃꯤꯅꯧ ꯑꯃꯠꯇ ꯈꯣꯡꯗꯥꯐꯝ ꯂꯩꯇꯦ꯫ ꯍꯩ, ꯍꯟꯈ꯭ꯔꯣ, ꯆꯠꯈ꯭ꯔꯣ!" ꯆꯤꯡꯂꯩꯅ ꯇꯞꯅ ꯈꯨꯟꯖꯥꯁꯤꯡ ꯑꯗꯨꯒꯤ ꯃꯐꯝꯗ ꯍꯥꯏꯖꯔꯝꯃꯤ꯫ ꯈꯨꯟꯖꯥ ꯄꯨꯝꯕ ꯑꯃꯨꯛꯇ ꯇꯞꯊꯕꯤꯈꯣ꯫ ꯑꯩꯍꯥꯛ ꯑꯁꯤ ꯂꯝ ꯀꯣꯏꯅ ꯆꯠꯇꯨꯅ ꯑꯋꯥ ꯑꯅꯥ ꯇꯥꯔꯕ, ꯇꯣꯜꯂ ꯇꯥꯔꯕ ꯀꯌꯥꯁꯤꯡꯒꯤ ꯃꯇꯦꯡ ꯄꯥꯡꯖꯕ ꯃꯤꯑꯣꯏ ꯑꯃꯈꯛꯅꯤ꯫ ꯉꯁꯤ ꯑꯍꯤꯡꯁꯤꯃꯗꯤ ꯈꯨꯜ ꯑꯁꯤꯗ ꯌꯥꯔꯦꯛꯆꯒꯦ꯫ ꯍꯌꯦꯡ ꯏꯅꯨꯡ ꯍꯦꯛ ꯉꯥꯟꯕꯒ ꯃꯐꯝ ꯑꯁꯤ ꯊꯥꯗꯣꯛꯇꯨꯅ ꯑꯗꯨꯃꯛ ꯈꯣꯡꯗꯣꯏꯖꯈꯤꯒꯦ꯫" ꯑꯁꯤ ꯍꯥꯏꯗꯨꯅ ꯐꯅ ꯀꯟꯅ ꯍꯥꯏꯖꯔꯕ ꯑꯗꯨꯗ ꯈꯨꯟꯖꯥꯁꯤꯡ ꯑꯗꯨꯒꯤ ꯃꯔꯛꯇ ꯑꯍꯜ ꯈꯔ ꯑꯣꯏꯔꯞ ꯇꯧꯕ ꯅꯨꯄꯥ ꯑꯗꯨꯅ ꯃꯈꯥ ꯇꯥꯅ ꯍꯥꯏꯔꯛꯂꯝꯃꯤ, "ꯏꯕꯨꯡꯉꯣ, ꯅꯍꯥꯛ ꯃꯐꯝ ꯑꯁꯤꯒꯤ ꯍꯧꯖꯤꯛ ꯍꯧꯖꯤꯛ ꯑꯣꯏꯔꯤꯕ ꯐꯤꯕꯝ ꯑꯁꯦ ꯅꯃꯤꯠꯃꯛꯅꯁꯨ ꯎꯔꯕ ꯅꯠꯇ꯭ꯔꯥ?" ꯆꯤꯡꯂꯩ ꯃꯥꯏꯊꯣꯡꯗ ꯃꯣꯃꯣꯟ ꯅꯣꯛꯇꯨꯅ ꯇꯞꯅ ꯍꯥꯏꯔꯛꯂꯝꯃꯤ, "ꯏꯄꯥꯒꯨꯝꯂꯕ, ꯃꯗꯨꯒꯤꯗꯤ ꯅꯆꯥꯕꯨ ꯀꯔꯤꯁꯨ ꯆꯤꯡꯅꯕ ꯇꯧꯕꯤꯒꯅꯨ꯫ ꯅꯆꯥꯕꯨ ꯊꯥꯖꯕꯤꯌꯨ꯫" ꯈꯨꯟꯖꯥꯁꯤꯡ ꯑꯗꯨꯒꯤ ꯃꯔꯛꯇꯒꯤ ꯂꯩꯁꯥꯕꯤ ꯑꯃꯈꯛꯅ ꯐꯤꯔꯥꯡ ꯐꯤꯔꯨꯛ ꯈꯨꯝꯂꯗꯨꯅ ꯆꯤꯡꯂꯩꯒꯤ ꯃꯑꯣꯡ ꯃꯇꯧ ꯀꯌꯥꯁꯤꯡ ꯑꯗꯨꯕꯨ ꯌꯥꯝꯅ ꯃꯨꯟꯅ ꯌꯦꯡꯂꯝꯃꯤ꯫ ꯑꯁꯨꯝꯅ ꯈꯨꯟꯖꯥꯁꯤꯡꯅꯁꯨ ꯆꯤꯡꯂꯩꯅ ꯍꯥꯏꯖꯔꯤꯕ ꯋꯥꯐꯝ ꯑꯗꯨꯗ ꯌꯥꯕꯤꯔꯗꯨꯅ ꯑꯍꯤꯡ ꯑꯃꯈꯛ ꯈꯨꯜ ꯑꯁꯤꯗ ꯆꯪꯖꯐꯝ ꯄꯤꯕꯤꯔꯝꯃꯤ꯫ ꯈꯨꯜ ꯑꯁꯤꯒꯤ ꯈꯨꯜꯂꯥꯛꯄ ꯑꯣꯏꯔꯤꯕ ꯀꯥꯏꯔꯨꯡꯒꯤ ꯃꯅꯥꯛꯇ ꯄꯨꯔꯛꯂꯗꯨꯅ ꯈꯨꯟꯖꯥꯁꯤꯡꯅ ꯋꯥꯔꯝ ꯄꯨꯝꯕ ꯍꯪꯒꯠꯆꯔꯕ ꯑꯗꯨꯗ ꯀꯥꯏꯔꯨꯡꯅ ꯌꯥꯝꯅ ꯀꯨꯞꯅ ꯃꯨꯟꯅ ꯆꯤꯡꯂꯩꯒꯤ ꯃꯁꯥ ꯃꯎ ꯐꯕ, ꯆꯤꯡ ꯂꯦꯝꯕ ꯃꯇꯧ ꯀꯌꯥꯁꯤꯡ ꯑꯗꯨꯗ ꯆꯤꯡꯂꯩꯅ ꯍꯥꯏꯖꯔꯤꯕ ꯋꯥꯐꯝꯁꯤꯡ ꯑꯗꯨꯁꯨ ꯈꯨꯜꯂꯥꯛꯄ ꯀꯥꯏꯔꯨꯡꯅ ꯑꯌꯥꯕ ꯄꯤꯕꯤꯔꯗꯨꯅ ꯑꯍꯤꯡ ꯑꯁꯤꯃꯒꯤ ꯆꯪꯖꯐꯝ ꯄꯤꯔꯝꯃꯤ꯫ ꯅꯨꯃꯤꯗꯥꯡꯒꯤ 10 ꯃꯊꯦꯜ ꯂꯨꯀꯣꯏ ꯆꯥꯕ ꯊꯛꯄ ꯂꯣꯏꯔꯗꯨꯅ ꯇꯨꯝꯅ ꯍꯤꯞꯅꯅꯕ ꯁꯦꯝ ꯁꯥꯔꯝꯃꯤ꯫ ꯃꯇꯝ ꯑꯗꯨꯗ ꯆꯤꯡꯂꯩꯅ ꯈꯨꯜꯂꯥꯛꯄ ꯀꯥꯏꯔꯨꯡꯒꯤ ꯃꯐꯝꯗ ꯑꯁꯨꯝꯅ ꯍꯥꯏꯔꯛꯂꯝꯃꯤ, "ꯏꯄꯥ ꯈꯨꯜꯂꯥꯛꯄ, ꯅꯆꯥꯗꯤ ꯉꯁꯤ ꯑꯍꯤꯡ ꯑꯁꯤꯃꯇꯪ ꯈꯨꯜ ꯑꯁꯤꯗ ꯆꯪꯖꯐꯝ ꯂꯧꯖꯕꯅꯤꯗꯣ, ꯑꯗꯨꯅ ꯌꯨꯝ ꯃꯅꯨꯡꯗꯗꯤ ꯇꯨꯝꯖꯔꯔꯣꯏ꯫ ꯃꯄꯥ ꯂꯥꯡ ꯑꯁꯤꯗ ꯐꯤꯗꯥ ꯑꯃ ꯊꯥꯔꯒ ꯍꯦꯛꯇ ꯇꯨꯝꯖꯔꯒꯦ꯫" ꯋꯥꯐꯝ ꯑꯗꯨ ꯍꯦꯛ ꯇꯥꯕꯗ ꯈꯨꯜꯂꯥꯛꯄ ꯈꯨꯜꯂꯥꯛꯄꯤ ꯃꯈꯣꯏ ꯑꯅꯤ ꯁ꯭ꯋꯥꯏ ꯂꯥꯎꯔꯝꯃꯤ꯫ ꯈꯨꯜꯂꯥꯛꯄꯤꯅ ꯌꯥꯝꯅ ꯄꯥꯈꯠꯅ ꯍꯥꯏꯔꯛꯏ, "ꯏꯆꯥ ꯅꯨꯄꯥ, ꯅꯍꯥꯛ ꯃꯄꯥ ꯂꯥꯡꯗ ꯇꯨꯝꯕ ꯌꯥꯗꯦꯀꯣ꯫ ꯏꯃꯨꯡꯗ ꯑꯣꯏꯅ ꯅꯤꯡꯊꯤꯖꯅ ꯅꯨꯡꯉꯥꯏꯅ ꯇꯨꯝꯃꯨ꯫" ꯈꯨꯂꯥꯛꯄ ꯑꯗꯨꯅꯁꯨ ꯃꯔꯛ ꯊꯠꯅ ꯍꯥꯏꯔꯛꯏ, "ꯏꯆꯥꯅꯨꯄꯥ, ꯅꯍꯥꯛꯅ ꯈꯪꯗꯕ ꯑꯃ ꯂꯩꯔꯦ꯫ ꯈꯨꯜ ꯑꯁꯦ ꯐꯠꯇ꯭ꯔꯕ ꯀꯌꯥꯅ ꯉꯁꯤꯗꯤ ꯈꯨꯟꯇꯥꯛ ꯂꯥꯟꯁꯤꯍꯟꯕ ꯍꯥꯏꯕꯗꯣ ꯊꯣꯛꯍꯜꯂꯔꯦ꯫ ꯅꯨꯃꯤꯗꯥꯡꯒꯤ ꯃꯇꯝꯗ ꯀꯅꯥꯒꯨꯝꯕ ꯀꯅꯥꯒꯨꯝꯕꯤ ꯑꯃꯠꯇ ꯃꯄꯥꯟ ꯂꯥꯡꯗ ꯊꯣꯛꯅꯕ ꯉꯝꯅꯗ꯭ꯔꯦ꯫ ꯐꯠꯇ꯭ꯔꯕ ꯍꯤꯡꯆꯥꯕ ꯀꯌꯥꯁꯤꯡꯅ ꯈꯣꯡꯗꯣꯏꯔꯛꯇꯨꯅ ꯉꯝꯅꯃꯛ ꯌꯥꯏꯕꯤ ꯊꯋꯥꯏ ꯂꯧꯈ꯭ꯔꯦꯗꯣ꯫" ꯋꯥꯐꯝꯁꯤꯡ ꯑꯗꯨ ꯇꯥꯔꯨꯕꯗ ꯆꯤꯡꯂꯩ ꯃꯍꯥꯛ ꯌꯥꯝꯅ ꯉꯛꯂꯝꯃꯤ꯫ ꯃꯍꯥꯛꯅ ꯃꯈꯥ ꯇꯥꯅ ꯍꯪꯂꯛꯏ, "ꯑꯦ, ꯏꯄꯥ ꯈꯨꯂꯥꯛꯄ, ꯏꯃꯥ ꯈꯨꯂꯥꯛꯄꯤ, ꯅꯆꯥꯗ ꯑꯁꯦꯡꯕꯁꯤꯡ ꯑꯗꯣ ꯃꯔꯤꯛ ꯆꯨꯝꯅ ꯑꯃꯨꯛꯇ ꯇꯥꯛꯄꯤꯌꯨ꯫ ꯈꯨꯜ ꯑꯁꯤꯗ ꯀꯔꯤ ꯀꯔꯝꯕ ꯈꯨꯗꯣꯡꯊꯤꯕ ꯇꯥꯔꯕꯒꯦ? ꯅꯆꯥꯅ ꯑꯉꯝꯕ ꯑꯣꯏꯖꯔꯕꯗꯤ ꯃꯇꯦꯡ ꯁꯣꯏꯗꯅ ꯄꯥꯡꯖꯒꯦ꯫" ꯑꯁꯤ ꯍꯥꯏꯅ ꯍꯪꯂꯕꯗ ꯈꯨꯂꯥꯛꯄ ꯈꯨꯂꯥꯛꯄꯤ ꯃꯈꯣꯏ ꯑꯅꯤꯗꯨ ꯃꯃꯤꯠꯇꯒꯤ ꯄꯤꯔꯥꯡ ꯀꯌꯥ ꯁꯤꯟꯊꯗꯨꯅ ꯊꯣꯛꯈꯤꯕ ꯄꯨꯝꯕ ꯋꯥꯔꯤ ꯂꯤꯗꯨꯅ ꯆꯤꯡꯂꯩꯗ ꯈꯪꯍꯜꯂꯝꯃꯤ꯫ ꯆꯍꯤ ꯈꯨꯗꯤꯡꯒꯤ ꯄꯥꯡꯊꯣꯛꯄ ꯍꯔꯥꯎ ꯀꯨꯝꯍꯩ ꯑꯗꯨ ꯉꯁꯤꯁꯨ ꯌꯧꯔꯛꯂꯗꯨꯅ ꯈꯨꯜ ꯑꯁꯤꯗ ꯂꯩꯔꯤꯕ ꯈꯨꯟꯖꯥ ꯄꯨꯝꯕ ꯍꯔꯥꯎ ꯇꯌꯥꯝꯅ ꯍꯔꯥꯎ ꯀꯨꯝꯍꯩ ꯑꯁꯤꯕꯨ ꯄꯥꯡꯊꯣꯛꯂꯝꯃꯤ꯫ ꯖꯒꯣꯏ ꯏꯁꯩ ꯀꯌꯥ ꯁꯛꯇꯨꯅ ꯍꯔꯥꯎ ꯃꯊꯣꯏ ꯀꯥꯔꯝꯃꯤ꯫ ꯈꯨꯂꯥꯛꯄ ꯈꯨꯂꯥꯛꯄꯤ ꯌꯥꯎꯗꯨꯅ ꯍꯔꯥꯎ ꯀꯨꯝꯍꯩ ꯑꯁꯤꯗ ꯁꯔꯨꯛ ꯌꯥꯔꯝꯃꯤ꯫ ꯈꯨꯜꯒꯤ ꯄꯥꯈꯪ ꯂꯩꯁꯥ ꯀꯌꯥꯅ ꯖꯒꯣꯏ ꯁꯥꯔꯝꯃꯤ꯫ ꯈꯨꯂꯥꯛꯄ ꯃꯍꯥꯛꯀꯤ ꯈ꯭ꯋꯥꯏꯗꯒꯤ ꯑꯆꯥꯟꯕ ꯃꯔꯨꯞ ꯑꯃꯈꯛ ꯂꯩꯔꯝꯃꯤ꯫ ꯃꯍꯥꯛꯀꯤ ꯃꯔꯨꯞ ꯑꯁꯤ ꯑꯇꯣꯞꯄ ꯇꯝꯄꯥꯛꯀꯤ ꯃꯐꯝ ꯑꯃꯗꯒꯤ ꯑꯣꯏꯔꯝꯃꯤ꯫ ꯍꯔꯥꯎ ꯀꯨꯝꯍꯩ ꯑꯗꯨꯕꯨ ꯁꯔꯨꯛ ꯌꯥꯅꯕ ꯄꯥꯎꯖꯦꯜ ꯈꯪꯍꯜꯂꯗꯨꯅ ꯈꯨꯂꯥꯛꯄꯒꯤ ꯃꯔꯨꯞ ꯑꯗꯨꯁꯨ ꯍꯔꯥꯎ ꯀꯨꯝꯍꯩ ꯑꯁꯤꯗ ꯁꯔꯨꯛ ꯌꯥꯔꯝꯃꯤ꯫ ꯃꯈꯣꯏ ꯑꯅꯤ ꯑꯁꯤ ꯑꯁꯨꯛ ꯂꯨꯅ ꯇꯤꯟꯅꯔꯛꯄ ꯃꯔꯝꯅ ꯅꯣꯡꯃ ꯈꯨꯂꯥꯛꯄ ꯃꯍꯥꯛꯀꯤ ꯃꯐꯝꯗ ꯃꯔꯨꯞ ꯑꯗꯨꯅ ꯋꯥꯐꯝ ꯑꯃ ꯍꯧꯗꯣꯛꯂꯝꯃꯤ꯫ "ꯏꯇꯥꯎ ꯈꯨꯂꯥꯛꯄ, ꯅꯇꯥꯎꯅ ꯋꯥꯐꯝ ꯑꯃꯇꯪꯗꯤ ꯍꯧꯗꯣꯛꯀꯦꯅ ꯈꯜꯂꯛꯂꯤꯕ ꯑꯁꯦ ꯃꯇꯝꯗꯤ ꯀꯨꯏꯔꯕꯅꯤ, ꯑꯗꯨꯗ ꯐꯔꯛ ꯑꯃ ꯍꯦꯛꯇ ꯇꯥꯕ꯫" ꯈꯨꯂꯥꯛꯄ ꯑꯗꯨꯅ ꯅꯣꯛꯐꯦꯠ ꯇꯧꯅ ꯍꯪꯂꯛꯏ, "ꯑꯦ, ꯏꯇꯥꯎ, ꯀꯔꯤ ꯋꯥꯐꯝ ꯑꯣꯏꯔꯕꯅꯣ? ꯅꯇꯥꯎꯗ ꯍꯦꯛꯇ ꯍꯥꯏꯌꯨ꯫ ꯑꯗꯨ ꯀꯣꯏꯊꯣꯛ ꯀꯣꯏꯁꯤꯟ ꯇꯧꯅꯔꯣꯏꯒꯨꯝꯁꯤ꯫ ꯑꯩꯈꯣꯏ ꯑꯅꯤꯅ ꯃꯔꯨꯞ ꯁꯥꯟꯅꯔꯛꯂꯤꯕ ꯑꯁꯦ ꯐꯅꯗꯤ ꯀꯨꯏꯔꯛꯂꯕꯅꯤ꯫ ꯆꯍꯤ 10ꯗꯤ ꯍꯦꯜꯂꯛꯂꯕꯅꯤꯗꯣ꯫ ꯏꯆꯥꯁꯤꯡꯁꯨ ꯄꯥꯈꯪ ꯂꯩꯁꯥꯗꯤ ꯂꯣꯏꯅ ꯐꯥꯅꯔꯕꯅꯤ꯫ ꯏꯇꯥꯎꯒꯤꯁꯤꯕꯨ ꯏꯆꯥ ꯏꯆꯥ ꯄꯤꯅꯁꯤ ꯍꯥꯏꯔꯛꯀꯗꯕ ꯋꯥꯐꯝ ꯃꯥꯜꯂꯤꯗ꯫" ꯇꯝꯒꯤ ꯃꯇꯥꯎ ꯑꯗꯨꯅ ꯅꯣꯛꯇꯨꯅ ꯃꯈꯥ ꯇꯥꯔꯛꯂꯝꯃꯤ꯫ "ꯏꯇꯥꯎ, ꯋꯥꯐꯝ ꯑꯁꯦ ꯄꯨꯂꯞ ꯄꯨꯜꯂꯦ ꯍꯥꯏꯕꯗꯨꯅꯤ꯫ ꯏꯆꯥꯁꯤꯡꯒꯤꯁꯨ ꯋꯥ ꯈꯟꯅꯁꯤ꯫ ꯑꯗꯨꯒ ꯏꯇꯥꯎ, ꯌꯥꯝꯅ ꯂꯨꯕ ꯋꯥꯐꯝ ꯑꯃꯅ꯫" ꯑꯁꯤ ꯍꯥꯏꯗꯨꯅ ꯇꯝꯒꯤ ꯃꯇꯥꯎ ꯑꯗꯨ ꯍꯥꯟꯅꯗꯒꯤ ꯈꯔ ꯈꯖꯤꯛ ꯃꯥꯏꯊꯣꯡꯗꯨ ꯂꯨꯁꯤꯟꯅ ꯃꯍꯥꯛꯀꯤ ꯃꯇꯥꯎꯒꯤ ꯃꯅꯥꯛ ꯈꯔ ꯅꯛꯁꯤꯟꯅ ꯋꯥꯐꯝ ꯑꯗꯨ ꯍꯧꯗꯣꯔꯛꯂꯝꯃꯤ꯫ ꯈꯨꯂꯥꯛꯄ ꯑꯗꯨꯁꯨ ꯀꯔꯤꯅꯣ ꯍꯥꯏꯗꯨꯅ ꯃꯍꯥꯛꯀꯤ ꯃꯔꯨꯞꯀꯤ ꯋꯥꯐꯝꯁꯤꯡ ꯑꯗꯨꯗ ꯄꯨꯛꯅꯤꯡ ꯆꯪꯅ ꯇꯥꯔꯝꯃꯤ꯫ ꯈꯨꯂꯥꯛꯄ ꯃꯍꯥꯛꯀꯤ ꯃꯃꯣꯝ ꯑꯃ ꯂꯩꯔꯝꯃꯤ꯫ ꯃꯃꯣꯝ ꯃꯍꯥꯛꯀꯤ ꯀꯣꯂꯣꯏ ꯃꯤꯡꯂꯦꯟꯗꯤ ꯍꯦꯂꯤ ꯍꯥꯏꯅ ꯀꯣꯂꯣꯏꯔꯝꯃꯤ꯫ ꯅꯨꯃꯤꯠ ꯈꯔꯅꯤꯒꯤ ꯃꯇꯨꯡꯗ ꯈꯨꯜ ꯑꯁꯤꯗ ꯋꯥꯊꯣꯛ ꯂꯥꯟꯊꯣꯛ ꯀꯌꯥ ꯑꯃ ꯊꯣꯔꯛꯂꯝꯃꯤ꯫ ꯈꯨꯟꯖꯥ ꯑꯃꯒ ꯑꯃꯒꯒꯤ ꯃꯔꯛꯇ ꯋꯥꯈꯜꯂꯣꯟ ꯇꯤꯟꯅꯔꯛꯇꯕ, ꯀꯂꯛ ꯌꯦꯡꯊꯤꯅꯕ ꯄꯣꯛꯂꯛꯇꯨꯅ ꯃꯈꯣꯏ ꯃꯁꯦꯜ ꯑꯣꯟꯁꯤꯟꯅꯗꯨꯅ ꯑꯉꯝ ꯑꯉꯝꯕ ꯍꯥꯠꯅꯕ ꯌꯥꯎꯔꯛꯂꯝꯃꯤ꯫ "ꯀꯔꯤ ꯍꯥꯏꯕ? ꯅꯍꯥꯛꯅ ꯑꯗꯨꯝꯅ ꯑꯩꯍꯥꯛꯇ ꯍꯥꯏꯕ ꯌꯥꯕ꯭ꯔꯥ? ꯑꯩꯍꯥꯛꯅ ꯄꯥꯏꯔꯤꯕ ꯑꯁꯦ ꯅꯍꯥꯛ ꯀꯔꯤ ꯑꯣꯏꯅ ꯎꯏ? ꯑꯦ, ꯀꯤꯕꯤꯗꯦ꯫ ꯅꯍꯥꯛꯅ ꯑꯗꯨꯝꯅ ꯀꯤꯍꯜꯂꯒ ꯆꯠꯀꯗꯕ ꯃꯤ ꯅꯠꯇꯦ꯫ ꯑꯉꯝ ꯑꯉꯝꯕ ꯌꯦꯡꯊꯣꯛꯅꯕ ꯇꯥꯔꯦꯗꯣ꯫" ꯑꯁꯤ ꯍꯥꯏꯗꯨꯅ ꯃꯈꯨꯠ ꯃꯈꯨꯠꯇ ꯄꯥꯏꯅꯔꯤꯕ ꯊꯥꯡꯁꯥꯡꯁꯤꯡ ꯑꯗꯨꯅ ꯑꯉꯝ ꯑꯉꯝꯕ ꯌꯥꯟꯊꯠꯅꯗꯨꯅ ꯃꯤꯁꯤ ꯃꯤꯅꯥ ꯀꯌꯥ ꯑꯃ ꯊꯣꯛꯂꯝꯃꯤ꯫ ꯃꯇꯧ ꯑꯗꯨꯗ ꯄꯥꯎ ꯄꯨꯝꯕ ꯇꯥꯔꯕꯗ ꯈꯨꯂꯥꯛꯄ ꯃꯍꯥꯛ ꯃꯩ ꯍꯧꯅ ꯁꯥꯎꯔꯝꯃꯤ꯫ ꯈꯠꯅ ꯆꯩꯅꯕ ꯊꯣꯛꯂꯤꯕ ꯃꯈꯣꯏꯁꯤꯡ ꯑꯗꯨꯕꯨ ꯈꯨꯂꯥꯛꯄꯒꯤ ꯃꯐꯝꯗ ꯀꯧꯈꯠꯇꯨꯅ ꯋꯥꯌꯦꯜ ꯆꯠꯊꯔꯝꯃꯤ꯫ "ꯅꯈꯣꯏꯅ ꯑꯗꯨꯝꯅ ꯈꯠꯅꯔꯤꯕ ꯑꯗꯨ ꯀꯔꯤ ꯃꯔꯝꯒꯤꯅꯣ? ꯁꯦꯡꯅ ꯃꯔꯤꯛ ꯆꯨꯝꯅ ꯄꯥꯎꯗꯝꯃꯨ꯫ ꯑꯔꯥꯟꯕ ꯃꯤꯑꯣꯏ ꯌꯥꯎꯔꯝꯂꯕꯗꯤ ꯑꯍꯛꯄ ꯆꯩꯔꯥꯛ ꯄꯤꯒꯅꯤꯗꯣ꯫" ꯈꯨꯟꯖꯥ ꯅꯨꯄꯥ ꯑꯃꯅ ꯃꯈꯥ ꯇꯥꯅ ꯈꯨꯂꯥꯛꯄꯒꯤ ꯃꯐꯝꯗ ꯍꯪꯒꯠꯆꯔꯛꯏ꯫ "ꯏꯄꯥ ꯈꯨꯂꯥꯛꯄ, ꯑꯩꯈꯣꯏꯅ ꯈꯠꯅꯖꯔꯤꯕ ꯑꯁꯤꯒꯤ ꯃꯔꯝ ꯄꯨꯝꯕꯗꯤ ꯈꯨꯜ ꯑꯁꯤꯗ ꯃꯥꯒꯤ ꯃꯥꯒꯤ ꯂꯝ ꯁꯔꯨꯛ ꯍꯦꯟꯖꯤꯟꯅꯗꯨꯅ ꯄꯥꯝꯂꯧ ꯎꯅꯔꯛꯄ ꯑꯁꯤꯒꯤꯅꯤ꯫" ꯑꯇꯣꯞꯄ ꯈꯨꯟꯖꯥ ꯑꯃꯅ ꯃꯔꯛ ꯊꯠꯅ ꯍꯥꯏꯔꯛꯏ, "ꯏꯄꯥ ꯈꯨꯂꯥꯛꯄ, ꯃꯍꯥꯛꯅ ꯍꯥꯟꯅ ꯑꯩꯍꯥꯛꯀꯤ ꯂꯝꯗ ꯍꯦꯟꯖꯤꯜꯂꯛꯄꯅꯤ, ꯑꯗꯨꯒ ꯉꯝꯃꯤ ꯍꯥꯏꯗꯨꯅ ꯈꯨꯠ ꯍꯦꯛꯇ ꯊꯥꯔꯛꯄꯅꯤ꯫" ꯑꯇꯣꯞꯄ ꯅꯨꯄꯥ ꯑꯃꯗꯨ ꯑꯃꯨꯛ ꯁꯥꯎꯒꯠꯂꯛꯇꯨꯅ ꯃꯔꯛ ꯊꯥꯠꯆꯤꯜꯂꯛꯂꯝꯃꯤ꯫ "ꯑꯗꯨꯛ ꯅꯆꯤꯟ ꯊꯤꯕ, ꯀꯅꯥꯅ ꯍꯥꯟꯅ ꯈꯨꯠ ꯊꯥꯏ? ꯅꯍꯥꯛꯅ ꯅꯠꯇ꯭ꯔꯥ? ꯂꯝ ꯍꯦꯟꯖꯤꯜꯂꯛꯄꯁꯨ ꯅꯍꯥꯛꯅ ꯍꯥꯟꯅ ꯍꯦꯟꯖꯤꯜꯂꯛꯄ ꯅꯠꯇ꯭ꯔꯥ? ꯃꯁꯤ, ꯃꯁꯤ, ꯃꯁꯤ!" ꯑꯁꯤ ꯍꯥꯏꯗꯨꯅ ꯈꯨꯂꯥꯛꯄꯒꯤ ꯃꯃꯥꯡꯃꯛꯇꯗ ꯈꯨꯠ ꯊꯣꯛꯅꯕ ꯍꯧꯔꯛꯂꯝꯃꯤ꯫ ꯃꯌꯥꯝ ꯆꯪꯗꯨꯅ ꯈꯥꯝꯇꯣꯛꯅꯩ꯫ ꯈꯨꯂꯥꯛꯄ ꯁꯥꯎꯅ ꯍꯥꯏꯔꯛꯂꯝꯃꯤ, "ꯏꯌꯥ! ꯑꯩꯍꯥꯛ ꯑꯃ ꯏꯆꯥꯎ ꯆꯥꯎꯅ ꯂꯩꯔꯤꯕ ꯑꯁꯦ ꯀꯔꯤꯁꯨ ꯎꯁꯤꯠꯇꯕ! ꯅꯈꯣꯏ ꯑꯅꯤꯃꯛ ꯈꯨꯜ ꯑꯁꯤꯗꯒꯤ ꯇꯥꯟꯊꯣꯛꯂꯕꯅꯤ꯫ ꯆꯠꯂꯨ, ꯅꯁꯛ ꯅꯁꯛꯁꯤꯡꯗꯨ ꯎꯅꯤꯡꯗꯦ꯫ ꯆꯠꯈ꯭ꯔꯣ, ꯆꯠꯂꯣ꯫ ꯃꯈꯥ ꯇꯥꯅ ꯑꯁꯨꯝꯅ ꯀꯅꯥꯒꯨꯝꯕ ꯑꯃꯠꯇ ꯈꯠꯅ ꯆꯩꯅꯕ ꯊꯣꯛꯍꯜꯂꯛꯄ ꯌꯥꯔꯣꯏ꯫ ꯍꯦꯛ ꯃꯈꯥ ꯇꯥꯅ ꯈꯠꯅ ꯆꯩꯅꯕ ꯊꯣꯔꯛꯂꯕꯗꯤ ꯈꯨꯂꯥꯛꯄ ꯑꯩꯍꯥꯛ ꯐꯠꯇꯦ ꯍꯥꯏꯒꯅꯨ꯫" ꯈꯨꯂꯥꯛꯄ ꯀꯥꯏꯔꯨꯡꯅ ꯈꯨꯜ ꯑꯁꯤꯗꯒꯤ ꯇꯥꯟꯊꯣꯛꯂꯕ ꯅꯨꯄꯥ ꯃꯈꯣꯏ ꯑꯅꯤꯗꯨ ꯌꯥꯝꯅ ꯁꯥꯎꯅ ꯈꯨꯂꯥꯛꯄ ꯃꯍꯥꯛꯀꯤ ꯃꯐꯝꯗ ꯁꯤꯡꯅꯕ ꯑꯃ ꯑꯣꯏꯅ ꯊꯣꯛꯂꯝꯃꯤ꯫ ꯃꯈꯣꯏ ꯑꯅꯤ ꯅꯨꯡꯉꯥꯏꯅꯔꯝꯗꯕ ꯑꯗꯨ ꯌꯥꯁꯤꯟꯅꯕ ꯄꯨꯔꯛꯂꯗꯨꯅ ꯑꯇꯣꯞꯄ ꯎꯃꯪꯒꯤ ꯃꯐꯝ ꯑꯃꯗ ꯂꯩꯔꯝꯃꯤ꯫ ꯃꯈꯣꯏ ꯑꯅꯤꯃꯛ ꯈꯨꯂꯥꯛꯄ ꯀꯥꯏꯔꯨꯡꯒꯤ ꯃꯊꯛꯇ ꯂꯃꯟ ꯑꯃꯨꯛꯇꯪ ꯈꯨꯝꯁꯤ ꯍꯥꯏꯗꯨꯅ ꯈꯟꯅꯈꯤꯔꯝꯃꯤ꯫ ꯈꯨꯂꯥꯛꯄꯒꯤ ꯑꯃꯠꯇ ꯄꯣꯛꯆꯕꯤ ꯃꯃꯣꯝ ꯍꯦꯂꯤꯗꯨ ꯏꯈꯪ ꯈꯪꯍꯧꯗꯅ ꯃꯁꯥ ꯉꯝꯂꯛꯂꯝꯗꯦ꯫ ꯃꯁꯥꯗꯨ ꯀꯔꯤꯒꯨꯝꯕ ꯂꯥꯏꯊꯨꯡ ꯑꯃ ꯄꯛꯂꯝꯃꯤ꯫ ꯃꯇꯧ ꯑꯗꯨꯗ ꯈꯨꯂꯥꯛꯄ ꯑꯃꯗꯤ ꯈꯨꯂꯥꯛꯄꯤ ꯃꯈꯣꯏ ꯑꯅꯤꯃꯛ ꯌꯥꯝꯅ ꯑꯉꯛꯄ ꯑꯃꯗꯤ ꯅꯨꯡꯉꯥꯏꯇꯕ ꯐꯥꯎꯔꯝꯃꯤ꯫ ꯈꯨꯜ ꯑꯗꯨꯗ ꯂꯩꯕ ꯑꯃꯥꯏꯕ ꯀꯌꯥꯒꯁꯨ ꯇꯥꯟꯅꯔꯝꯃꯤ, ꯑꯗꯨꯕꯨ ꯀꯔꯤꯁꯨ ꯀꯥꯟꯅꯕ ꯐꯪꯂꯝꯗꯦ꯫ ꯃꯗꯨꯗꯒꯤ ꯑꯇꯣꯞꯄ ꯈꯨꯜ ꯑꯃꯗ ꯂꯩꯕ ꯑꯃꯥꯏꯕ ꯇꯣꯂꯩ ꯀꯧꯕ ꯌꯥꯝꯅ ꯈꯪ ꯍꯩꯕ ꯑꯃꯥꯏꯕ ꯑꯃꯈꯛ ꯂꯩꯔꯝꯃꯤ꯫ ꯃꯍꯥꯛ ꯑꯁꯤ ꯍꯩꯊꯣꯏ ꯁꯤꯡꯊꯣꯏꯕ ꯑꯃꯥꯏꯕꯁꯤꯡꯒꯤ ꯂꯛꯇ ꯑꯃꯅꯤ꯫ ꯑꯃꯥꯏꯕ ꯑꯁꯤꯒꯤꯁꯨ ꯃꯃꯣꯝ ꯑꯃꯈꯛ ꯂꯩꯖꯔꯝꯃꯤ꯫ ꯑꯗꯨꯕꯨ ꯃꯃꯣꯝ ꯑꯗꯨꯗꯤ ꯃꯍꯥꯛꯅ ꯆꯍꯤ 12 ꯁꯨꯔꯛꯄ ꯃꯇꯝ ꯑꯗꯨꯗ ꯑꯗꯨꯃꯛ ꯂꯩꯈꯤꯗꯦ꯫ ꯈꯨꯂꯥꯛꯄ ꯀꯥꯏꯔꯨꯡꯅ ꯑꯃꯥꯏꯕ ꯇꯣꯂꯩꯒꯤ ꯍꯩꯊꯣꯏ ꯁꯤꯡꯊꯣꯏꯕ ꯀꯌꯥꯁꯤꯡ ꯑꯗꯨꯒꯤ ꯄꯥꯎ ꯇꯥꯔꯨꯕꯗ ꯈꯨꯗꯛ ꯑꯗꯨꯗ ꯈꯨꯟꯖꯥ ꯅꯍꯥ ꯑꯃ ꯊꯥꯗꯨꯅ ꯑꯃꯥꯏꯕ ꯇꯣꯂꯩꯕꯨ ꯈꯨꯂꯥꯛꯄꯒꯤ ꯃꯌꯨꯝꯗ ꯄꯨꯔꯛꯂꯝꯃꯤ꯫ ꯑꯃꯥꯏꯕ ꯇꯣꯜꯂꯩꯅ ꯈꯨꯜ ꯑꯁꯤꯗ ꯍꯦꯛ ꯆꯪꯂꯛꯄ ꯃꯇꯝ ꯑꯗꯨꯗ ꯃꯁꯥꯗ ꯀꯔꯤꯒꯨꯝꯕ ꯏꯍꯩ ꯍꯩꯅꯗꯕ ꯑꯃꯈꯛ ꯐꯥꯎꯔꯛꯂꯝꯃꯤ꯫ ꯃꯍꯥꯛꯅ ꯈꯨꯂꯥꯛꯄꯒꯤ ꯃꯌꯨꯝꯗ ꯌꯧꯔꯗꯨꯅ ꯋꯥꯔꯤ ꯋꯥꯇꯥꯏ ꯉꯥꯏꯍꯥꯛ ꯁꯥꯟꯅꯔꯕ ꯃꯇꯨꯡ, ꯈꯨꯂꯥꯛꯄꯒꯤ ꯃꯃꯣꯝ ꯍꯦꯂꯤꯒꯤ ꯑꯣꯏꯔꯤꯕ ꯐꯤꯕꯝ ꯑꯗꯨ ꯑꯃꯥꯏꯕ ꯇꯣꯜꯂꯩꯅ ꯍꯦꯛ ꯎꯕꯃꯛꯇꯗ ꯃꯁꯥꯗ ꯈꯪꯍꯧꯗꯅ ꯇꯨ ꯆꯨꯡꯈꯤ꯫ ꯃꯍꯥꯛ ꯄꯨꯝꯅꯃꯛ ꯈꯪꯂꯦ, ꯃꯗꯨꯗꯤ ꯍꯦꯂꯤꯒꯤ ꯃꯁꯥ ꯑꯁꯤ ꯀꯔꯤꯒꯨꯝꯕ ꯐꯠꯇ꯭ꯔꯕ ꯂꯥꯏ ꯑꯣꯛꯅꯔꯦ ꯍꯥꯏꯕ꯫ ꯑꯃꯥꯏꯕ ꯇꯣꯜꯂꯩꯅ ꯇꯞꯅ ꯈꯨꯂꯥꯛꯄ ꯌꯦꯡꯗꯨꯅ ꯍꯥꯏꯔꯛꯏ, "ꯑꯦ, ꯈꯨꯂꯥꯛꯄ, ꯏꯃꯣꯝ ꯑꯁꯤꯒꯤ ꯁꯥꯃꯨ ꯍꯛꯆꯥꯡꯗ ꯐꯠꯇ꯭ꯔꯕ ꯂꯥꯏ ꯑꯣꯛꯅꯗꯨꯅ ꯃꯁꯥ ꯑꯁꯤꯗ ꯂꯥꯏꯊꯨꯡ ꯄꯛꯂꯤꯕꯅꯤ꯫ ꯃꯁꯤꯅ ꯑꯁꯨꯝ ꯀꯨꯏꯊꯈ꯭ꯔꯕꯗꯤ ꯑꯐꯕ ꯈꯛ ꯑꯣꯏꯔꯛꯂꯣꯏ꯫ ꯉꯁꯤ ꯍꯌꯦꯡ ꯊꯤꯗꯅ ꯅꯤꯡꯊꯤꯅ ꯌꯦꯡꯊꯣꯛꯅꯕ ꯇꯧꯁꯤꯗꯣ꯫" ꯋꯥꯐꯝ ꯑꯗꯨ ꯇꯥꯕꯗ ꯈꯨꯂꯥꯛꯄ ꯅꯤꯡꯁꯥ ꯌꯥꯝꯅ ꯊꯤꯔꯝꯃꯤ꯫ ꯑꯃꯥꯏꯕ ꯇꯣꯜꯂꯩꯅ ꯍꯥꯏꯔꯤꯕ ꯋꯥꯐꯝꯁꯤꯡ ꯑꯗꯨꯗ ꯈꯨꯂꯥꯛꯄ ꯃꯍꯥꯛꯁꯨ ꯑꯗꯨꯃꯛ ꯌꯥꯔꯝꯃꯤ꯫ ꯑꯃꯥꯏꯕ ꯇꯣꯜꯂꯩ ꯃꯍꯥꯛꯀꯤ ꯂꯩꯈꯤꯗ꯭ꯔꯕꯤ ꯃꯃꯣꯝ ꯑꯗꯨꯒ ꯆꯦꯡꯂꯧ ꯁꯛꯇꯝ ꯃꯥꯟꯅꯔꯨꯕ ꯑꯗꯨꯗ ꯃꯍꯥꯛ ꯊꯃꯣꯏꯅꯨꯡꯗ ꯂꯣꯟꯅ ꯀꯞꯆꯔꯝꯃꯤ꯫ ꯑꯗꯨꯉꯩ ꯃꯇꯝ ꯑꯃꯗ ꯑꯃꯥꯏꯕ ꯇꯣꯜꯂꯩ ꯃꯍꯥꯛꯅ ꯃꯤꯒꯤ ꯊꯧ ꯑꯃꯈꯛ ꯄꯥꯡꯊꯣꯛꯂꯨꯔꯒ ꯍꯜꯂꯛꯄ ꯑꯗꯨꯗ ꯃꯈꯣꯏꯒꯤ ꯂꯩꯀꯥꯏ ꯈꯨꯟꯖꯥꯁꯤꯡꯅ ꯑꯃꯥꯏꯕ ꯑꯁꯤꯕꯨ ꯐꯠꯇꯕ ꯂꯥꯏ ꯁꯥꯟꯅꯩ, ꯈꯨꯜꯒꯤ ꯃꯥꯡꯅꯕ ꯁꯤꯜꯂꯤ ꯍꯥꯏꯕꯒꯤ ꯑꯔꯥꯟꯕ ꯄꯥꯎ ꯀꯌꯥꯅ ꯃꯈꯣꯏꯕꯨ ꯈꯨꯜ ꯑꯗꯨꯗꯒꯤ ꯇꯥꯟꯊꯣꯛꯂꯝꯃꯤ꯫ ꯃꯗꯨꯗꯒꯤ ꯃꯈꯣꯏ ꯃꯍꯥꯛꯀꯤ ꯇꯥꯂꯣꯏ ꯑꯃꯗꯤ ꯃꯃꯣꯝ ꯑꯗꯨꯁꯨ ꯌꯥꯎꯅ ꯑꯇꯣꯞꯄ ꯈꯨꯜ ꯑꯃꯗ ꯆꯪꯖꯐꯝ ꯂꯧꯗꯨꯅ ꯂꯩꯈꯤ꯫ ꯃꯄꯨꯔꯣꯏꯕꯒꯤ ꯋꯥꯈꯜꯗ ꯃꯍꯥꯛꯀꯤ ꯇꯥꯂꯣꯏ ꯑꯃꯗꯤ ꯃꯃꯣꯝ ꯃꯈꯣꯏ ꯑꯅꯤꯃꯛ ꯑꯃꯥꯏꯕ ꯇꯣꯜꯂꯩ ꯈꯪꯍꯟꯗ ꯂꯣꯟꯅ ꯊꯋꯥꯏ ꯊꯥꯖꯈꯤ꯫ ꯃꯔꯝ ꯑꯗꯨꯅ ꯃꯇꯝ ꯀꯨꯏꯅ ꯑꯃꯥꯏꯕ ꯇꯣꯜꯂꯩ ꯋꯥꯈꯜ ꯉꯥꯎꯆꯠꯅꯔꯝꯃꯤ꯫ ꯅꯣꯡꯃ ꯅꯍꯥ ꯄꯥꯈꯪ ꯑꯃꯈꯛꯅ ꯃꯍꯥꯛꯀꯤ ꯄꯨꯟꯁꯤꯕꯨ ꯀꯟꯕꯤꯈꯤ꯫ ꯃꯍꯥꯛꯀꯤ ꯉꯥꯎꯆꯠꯅꯔꯨꯔꯕ ꯋꯥꯈꯜ ꯑꯗꯨꯕꯨ ꯐꯍꯜꯂꯛꯇꯨꯅ ꯉꯁꯤꯗꯤ ꯑꯃꯥꯏꯕ ꯇꯣꯜꯂꯩ ꯃꯍꯧꯁꯥꯒꯨꯝ ꯂꯥꯏꯒꯤ ꯊꯧ ꯄꯥꯡꯕ ꯑꯃꯨꯛ ꯍꯧꯔꯛꯈꯤꯕꯅꯤ꯫ ꯑꯁꯨꯝꯅ ꯃꯤꯀꯨꯞ ꯑꯗꯨꯗ ꯑꯃꯥꯏꯕ ꯇꯣꯜꯂꯩꯅ ꯈꯪꯅꯤꯡ ꯅꯤꯡꯁꯤꯡꯂꯛꯈꯤ꯫ ꯈꯨꯂꯥꯛꯄꯒꯤ ꯃꯃꯣꯝ ꯍꯦꯂꯤꯕꯨ ꯑꯃꯥꯏꯕ ꯇꯣꯜꯂꯩꯅ ꯊꯋꯥꯏ ꯌꯥꯎꯅ ꯂꯥꯌꯦꯡꯕꯤꯕꯗꯒꯤ ꯍꯧꯖꯤꯛꯇꯤ ꯃꯍꯥꯛ ꯄꯨꯡꯐ ꯐꯔꯝꯃꯤ꯫ ꯃꯇꯧ ꯑꯗꯨꯗ ꯈꯨꯂꯥꯛꯄ, ꯈꯨꯂꯥꯛꯄꯤ ꯃꯈꯣꯏ ꯑꯅꯤ ꯉꯝꯈꯩ ꯂꯩꯇꯅ ꯄꯦꯟꯖꯔꯝꯃꯤ꯫ ꯑꯁꯨꯝꯅ ꯊꯥ ꯈꯔ ꯍꯧꯈ꯭ꯔꯕ ꯃꯇꯨꯡꯗ, ꯅꯣꯡꯃ ꯏꯈꯪ ꯈꯪꯍꯧꯗꯅ ꯃꯈꯣꯏꯒꯤ ꯈꯨꯜ ꯑꯁꯤꯗ ꯀꯔꯤꯒꯨꯝꯕ ꯃꯤꯁꯤ ꯃꯤꯅꯥ ꯇꯣꯏꯅ ꯊꯣꯔꯛꯄ ꯍꯧꯔꯛꯂꯝꯃꯤ꯫ ꯅꯨꯃꯤꯗꯥꯡ ꯅꯨꯃꯤꯗꯥꯡ ꯈꯨꯗꯤꯡꯒꯤ ꯇꯝꯅꯕ ꯃꯤꯀꯞ ꯃꯤꯔꯥꯎꯈꯣꯜ ꯀꯌꯥ ꯑꯃꯁꯨ ꯇꯥꯕ ꯍꯧꯔꯛꯂꯝꯃꯤ꯫ ꯄꯥꯎ ꯑꯗꯨ ꯇꯥꯕꯗ ꯈꯨꯂꯥꯛꯄ ꯃꯍꯥꯛꯅ ꯑꯗꯨꯉꯩ ꯃꯃꯣꯝ ꯃꯍꯥꯛꯄꯨ ꯑꯅꯥ ꯂꯥꯌꯦꯡꯕꯤꯈꯤꯕ ꯑꯃꯥꯏꯕ ꯇꯣꯂꯩ ꯑꯗꯨꯒ ꯎꯅꯔꯗꯨꯅ ꯋꯥꯐꯝ ꯄꯨꯝꯕ ꯍꯧꯗꯣꯛꯂꯝꯃꯤ꯫ ꯑꯃꯥꯏꯕ ꯇꯣꯂꯩꯅ ꯃꯥꯏꯊꯣꯡꯗ ꯈꯔ ꯈꯖꯤꯛ ꯅꯨꯡꯉꯥꯏꯇꯕ ꯃꯑꯣꯡꯗ ꯃꯈꯥ ꯇꯥꯅ ꯍꯥꯏꯔꯛꯂꯝꯃꯤ, "ꯈꯨꯂꯥꯛꯄ, ꯈꯨꯜ ꯑꯁꯤꯗ ꯐꯠꯇ꯭ꯔꯕ ꯊꯋꯥꯏ ꯀꯌꯥꯁꯤꯡꯅ ꯏꯇꯠ ꯇꯠꯇꯅ ꯈꯣꯡꯗꯥꯕ ꯍꯧꯔꯛꯂꯦꯗꯣ꯫ ꯈꯨꯜ ꯑꯁꯤꯗ ꯃꯤꯁꯤ ꯃꯤꯅꯥ ꯊꯣꯛꯂꯤꯕꯁꯤꯡ ꯑꯁꯦ ꯐꯠꯇ꯭ꯔꯕ ꯀꯅꯥꯒꯨꯝꯕ ꯑꯃꯗꯤ ꯂꯩꯔꯦ꯫" ꯋꯥꯐꯝ ꯑꯗꯨ ꯇꯥꯕꯗ ꯈꯨꯂꯥꯛꯄ ꯌꯥꯝꯅ ꯉꯛꯅ ꯍꯪꯂꯛꯂꯝꯃꯤ, "ꯑꯦ, ꯑꯗꯨꯗꯤ ꯑꯃꯥꯏꯕ ꯀꯔꯝ ꯇꯧꯒꯅꯤ? ꯑꯩꯈꯣꯏꯒꯤ ꯈꯨꯜ ꯑꯁꯤꯕꯨ ꯑꯗꯨꯃꯛ ꯂꯩꯈꯥ ꯇꯥꯔꯗ꯭ꯔꯥ?" ꯑꯃꯥꯏꯕ ꯇꯣꯂꯩꯅ ꯃꯈꯥ ꯇꯥꯅ ꯍꯥꯏꯔꯛꯂꯝꯃꯤ, "ꯈꯨꯂꯥꯛꯄ, ꯃꯇꯝ ꯈꯔꯗꯤ ꯆꯪꯈꯤꯒꯅꯤ꯫ ꯑꯩꯍꯥꯛ ꯀꯔꯤꯒꯨꯝꯕ ꯆꯥꯡꯌꯦꯡ ꯑꯃꯈꯛꯇꯤ ꯄꯥꯡꯊꯣꯛꯇꯕ ꯌꯥꯔꯣꯏꯗꯧꯔꯤ꯫ ꯃꯗꯨ ꯅꯠꯇ꯭ꯔꯕꯗꯤ ꯃꯤꯀꯞ ꯃꯤꯔꯥꯎꯈꯣꯜꯇꯅ ꯈꯨꯜ ꯑꯁꯤ ꯄꯨꯝꯅꯤꯜ ꯅꯤꯜꯂꯒꯅꯤ꯫ ꯈꯨꯜ ꯑꯁꯤꯗ ꯐꯠꯇꯕ ꯃꯤꯑꯣꯏ ꯈꯔꯅ ꯁꯥꯟꯅꯗꯨꯅ ꯂꯩꯔꯦ꯫ ꯈꯪꯒꯅꯤ, ꯑꯃꯥꯏꯕ ꯇꯣꯂꯩ ꯑꯩꯍꯥꯛꯀꯤ ꯇꯧꯕ ꯉꯝꯕ ꯑꯗꯨ ꯈꯪꯍꯟꯕ ꯃꯊꯧ ꯇꯥꯏ꯫ ꯑꯩꯍꯥꯛꯅ ꯉꯝꯂꯦ, ꯃꯈꯣꯏꯕꯨ ꯃꯔꯨ ꯐꯪꯅ ꯃꯥꯡꯍꯟꯒꯦ꯫ ꯃꯈꯣꯏꯅ ꯉꯝꯂꯦ, ꯑꯩꯍꯥꯛꯄꯨ ꯑꯗꯨꯛ ꯃꯥꯡꯍꯟꯁꯅꯨ꯫ ꯈꯨꯂꯥꯛꯄ, ꯀꯔꯤ ꯊꯣꯏꯅꯁꯨ ꯋꯥꯕꯤꯔꯨꯒꯅꯨ꯫ ꯑꯃꯥꯏꯕ ꯇꯣꯂꯩ ꯑꯩꯍꯥꯛ ꯂꯩꯔꯤ꯫" ꯑꯁꯤ ꯍꯥꯏꯗꯨꯅ ꯊꯧꯅꯥ ꯐꯅ ꯑꯃꯥꯏꯕ ꯇꯣꯂꯩꯅ ꯈꯨꯜ ꯑꯁꯤꯒꯤꯗꯃꯛ ꯂꯦꯞꯂꯝꯃꯤ꯫ ꯑꯁꯨꯝꯅ ꯍꯧꯈ꯭ꯔꯕ ꯋꯥꯔꯤꯁꯤꯡ ꯑꯗꯨ ꯈꯨꯂꯥꯛꯄꯅ ꯆꯤꯡꯂꯩꯒꯤ ꯃꯐꯝꯗ ꯋꯥꯔꯤ ꯄꯨꯝꯕ ꯂꯤꯔꯕꯗ, ꯆꯤꯡꯂꯩꯅ ꯇꯞꯅ ꯃꯈꯥ ꯇꯥꯅ ꯍꯪꯂꯛꯂꯝꯃꯤ, "ꯑꯗꯣ ꯏꯄꯥ ꯈꯨꯂꯥꯛꯄ, ꯑꯃꯥꯏꯕ ꯇꯣꯂꯩ ꯍꯥꯏꯔꯤꯕꯗꯣ ꯅꯆꯥꯒ ꯑꯃꯨꯛꯇ ꯎꯅꯍꯟꯕꯤꯌꯨ꯫" "ꯏꯆꯥꯅꯨꯄꯥ, ꯍꯌꯦꯡ ꯏꯅꯨꯡ ꯉꯥꯟꯕꯒ ꯏꯄꯥ ꯏꯆꯥ ꯈꯣꯡꯁꯥꯟꯗꯨꯅ ꯑꯃꯥꯏꯕ ꯃꯍꯥꯛꯀ ꯎꯅꯍꯟꯒꯦꯗꯣ꯫ ꯊꯦꯡꯖꯤꯜꯂꯛꯂꯦ ꯃꯇꯝꯁꯨ꯫ ꯄꯣꯊꯥꯅꯅꯕ ꯇꯧꯔꯁꯤꯀꯣ꯫ ꯍꯣꯏ, ꯏꯄꯥ ꯈꯨꯂꯥꯛꯄ꯫" ꯃꯌꯥꯝꯅ ꯍꯥꯏꯅꯕ ꯎꯃꯪ ꯑꯗꯣꯝꯗꯅꯤ꯫ ꯃꯈꯣꯏ ꯅꯨꯄꯥ ꯑꯍꯨꯝꯈꯛ ꯑꯃꯝꯕ ꯑꯗꯨꯗ ꯀꯔꯤꯒꯨꯝꯕ ꯊꯕꯛ ꯑꯃꯈꯛ ꯄꯥꯡꯊꯣꯛꯇꯨꯅ ꯂꯩꯔꯝꯃꯤ꯫ ꯃꯅꯥꯛ ꯑꯗꯨꯗ ꯅꯨꯄꯥ ꯑꯃꯅ ꯃꯈꯨꯠꯇ ꯀꯔꯤꯒꯨꯝꯕ ꯐꯤꯅ ꯁꯥꯕ ꯂꯥꯏ ꯐꯗꯕꯤ ꯑꯃꯈꯛ ꯃꯈꯨꯠꯅ ꯄꯥꯏꯔꯗꯨꯅ, ꯃꯆꯤꯟ ꯇꯨꯝꯕ ꯄꯣꯠꯁꯛ ꯑꯃꯅ ꯈꯪꯊꯤꯟ ꯊꯤꯜꯂꯗꯨꯅ, ꯃꯃꯤꯠꯇꯨ ꯆꯦꯖꯦꯠ ꯎꯏꯁꯤꯟꯗꯨꯅ, ꯃꯆꯤꯟꯗꯁꯨ ꯃꯨꯔꯨꯝ ꯃꯨꯔꯨꯝ ꯁꯣꯜꯂꯝꯃꯤ꯫ ꯑꯇꯣꯞꯄ ꯅꯨꯄꯥ ꯑꯅꯤꯗꯨꯁꯨ ꯃꯉꯥꯏ, ꯃꯃꯤꯠ ꯆꯦꯠꯅ ꯎꯏꯁꯤꯜꯂꯗꯨꯅ, ꯃꯆꯤꯟꯗ ꯃꯨꯔꯨꯝ ꯃꯨꯔꯨꯝ ꯁꯣꯟꯗꯨꯅ, ꯃꯅꯥꯛ ꯑꯗ꯭ꯋꯥꯏꯗ ꯄꯤꯛꯇꯛꯅ ꯊꯥꯔꯤꯕ ꯃꯩ ꯑꯗꯨꯗ ꯃꯈꯨꯠꯇꯒꯤ ꯀꯔꯤꯒꯨꯝꯕ ꯄꯣꯠꯁꯛ ꯑꯃꯕꯨ ꯈꯪꯂꯪ ꯂꯪꯁꯤꯜꯂꯝꯃꯤ꯫ ꯃꯇꯝ ꯑꯗꯨꯗ ꯃꯩꯈꯨ ꯑꯣꯏꯅ ꯑꯃꯨꯕ ꯀꯌꯥ ꯄꯥꯏꯊꯣꯔꯛꯇꯨꯅ, ꯃꯁꯥ ꯃꯎ ꯌꯥꯝꯅ ꯐꯔꯕ, ꯐꯠꯇ꯭ꯔꯕ ꯊꯋꯥꯏ ꯀꯌꯥꯁꯤꯡꯅ ꯈꯥꯛꯅ ꯈꯥꯛꯅ ꯅꯣꯛꯇꯨꯅ ꯄꯥꯏꯊꯣꯔꯛꯂꯝꯃꯤ꯫ ꯑꯗꯨꯒ ꯑꯁꯨꯝꯅ ꯅꯨꯄꯥ ꯑꯍꯨꯝ ꯑꯗꯨꯗ ꯌꯦꯡꯂꯗꯨꯅ ꯐꯠꯇ꯭ꯔꯕ ꯊꯋꯥꯏꯁꯤꯡ ꯑꯗꯨꯅ ꯍꯪꯂꯛꯂꯝꯃꯤ, "ꯅꯅꯥꯏ ꯑꯩꯈꯣꯏꯅ ꯄꯨꯅꯦꯝꯖꯔꯤ꯫ ꯉꯁꯤꯗꯤ ꯀꯔꯤ ꯀꯔꯝꯕ ꯊꯕꯛ ꯄꯥꯡꯊꯣꯛꯆꯧ ꯍꯥꯏꯕꯒꯦ? ꯍꯦꯛꯇ ꯇꯥꯛꯄꯤꯌꯨꯗꯣ꯫" ꯅꯨꯄꯥ ꯑꯃꯅ ꯅꯣꯛꯇꯨꯅ ꯍꯥꯏꯔꯛꯂꯝꯃꯤ, "ꯆꯠꯂꯨ, ꯃꯁꯤꯗꯒꯤ ꯎꯔꯤꯕ ꯈꯨꯜ ꯑꯁꯤꯗ ꯅꯈꯣꯏ ꯄꯨꯝꯕ ꯆꯪꯁꯤꯟꯗꯨꯅ ꯈꯨꯟꯖꯥ ꯄꯨꯝꯕꯁꯤꯡꯒꯤ ꯃꯊꯛꯇ ꯇꯨꯝꯕ ꯍꯤꯞꯄ ꯑꯃꯠꯇ ꯌꯥꯍꯟꯗ, ꯃꯈꯣꯏꯕꯨ ꯀꯤꯍꯟ ꯈꯪꯍꯟꯗꯨꯅ, ꯌꯥꯔꯕꯗꯤ ꯊꯋꯥꯏ ꯂꯧꯒꯗꯕꯅꯤ꯫ ꯑꯗꯨꯕꯨ ꯌꯥꯝꯅ ꯆꯦꯛꯁꯤꯟꯒꯗꯕ ꯋꯥꯐꯝ ꯑꯃꯅ, ꯑꯃꯥꯏꯕ ꯇꯣꯂꯩꯅ ꯑꯩꯈꯣꯏꯒꯤ ꯃꯊꯛꯇ ꯆꯥꯡꯌꯦꯡ ꯀꯌꯥ ꯑꯃ ꯌꯦꯡꯗꯨꯅ ꯂꯩꯔꯤ ꯍꯥꯏꯕꯁꯤ ꯅꯈꯣꯏ ꯃꯇꯝ ꯆꯨꯞꯄꯗ ꯀꯥꯎꯗꯕ ꯐꯩ꯫ ꯆꯠꯂꯨ ꯊꯋꯥꯏꯁꯤꯡ, ꯅꯊꯧ ꯄꯥꯡꯊꯣꯛꯆꯔꯨꯔꯣ꯫" ꯑꯁꯤ ꯍꯥꯏꯗꯨꯅ ꯌꯥꯊꯪ ꯇꯧꯔꯕ ꯑꯗꯨꯗ ꯑꯃꯨꯕ ꯃꯁꯥꯅ ꯋꯥꯡꯗ꯭ꯔꯣꯡ ꯋꯥꯡꯕ ꯐꯠꯇ꯭ꯔꯕ ꯊꯋꯥꯏ ꯀꯌꯥꯁꯤꯡ ꯑꯗꯨ ꯈꯥꯛꯅ ꯈꯥꯛꯅ ꯅꯣꯛꯂꯗꯨꯅ ꯈꯨꯜ ꯑꯗꯣꯝ ꯇꯝꯅ ꯄꯥꯏꯗꯨꯅ ꯆꯠꯈꯤꯔꯝꯃꯤ꯫ ꯅꯥꯀꯟ ꯑꯃꯔꯣꯝꯗ ꯑꯃꯥꯏꯕ ꯇꯣꯂꯩ ꯃꯍꯥꯛꯁꯨ ꯄꯨꯝꯅꯃꯛ ꯈꯪꯂꯗꯨꯅ ꯃꯃꯤꯠ ꯆꯦꯠꯅ ꯎꯏꯁꯤꯟꯗꯨꯅ ꯃꯍꯥꯛꯁꯨ ꯂꯥꯏꯒꯤ ꯊꯧ ꯄꯥꯡꯊꯣꯛꯂꯝꯃꯤ꯫ "ꯍꯦ ꯐꯠꯇ꯭ꯔꯕ ꯊꯋꯥꯏ ꯀꯌꯥꯁꯤꯡ, ꯅꯈꯣꯏꯅ ꯑꯗꯨꯝꯅ ꯇꯧꯔꯕꯗꯤ ꯑꯃꯥꯏꯕ ꯇꯣꯂꯩ ꯑꯩꯍꯥꯛꯀꯤꯁꯨ ꯇꯧꯕ ꯉꯝꯕ ꯏꯇꯤꯛ ꯏꯊꯧꯅꯥ ꯄꯨꯝꯕ ꯈꯪꯖꯔꯣꯗꯣ꯫ ꯅꯈꯣꯏꯅ ꯑꯁꯨꯝ ꯑꯁꯨꯝ ꯍꯦꯟꯖꯤꯜꯂꯛꯂꯕꯗꯤ ꯅꯈꯣꯏꯒꯤꯁꯨ ꯃꯇꯝ ꯌꯧꯔꯛꯂꯕꯅꯤ꯫ ꯀꯌꯥꯝ ꯀꯨꯏꯅ ꯈꯥꯡꯗꯨꯅ ꯂꯩꯕ ꯉꯝꯕꯒꯦ ꯍꯥꯏꯕꯗꯣ ꯌꯦꯡꯅꯕ ꯇꯥꯔꯦꯗꯣ꯫" ꯈꯨꯜ ꯑꯁꯤꯒꯤ ꯍꯦꯛ ꯂꯥꯟꯁꯤꯜꯂꯛꯄ ꯄꯟꯊꯣꯡ ꯑꯗꯨꯗ ꯐꯠꯇ꯭ꯔꯕ ꯊꯋꯥꯏ ꯍꯤꯡꯆꯥꯕꯒꯨꯝꯂꯕ ꯀꯌꯥꯁꯤꯡ ꯑꯗꯨꯒ ꯑꯃꯥꯏꯕ ꯇꯣꯂꯩꯅ ꯊꯥꯔꯛꯄ ꯊꯋꯥꯏꯁꯤꯡ ꯑꯗꯨꯒ ꯑꯀꯟꯕ ꯃꯑꯣꯡꯗ ꯂꯥꯟꯊꯦꯡꯅꯔꯝꯃꯤ꯫ ꯍꯤꯡꯆꯥꯕ ꯃꯥꯟꯕ ꯐꯠꯇ꯭ꯔꯕ ꯑꯗꯨꯅ ꯉꯪꯗꯨꯅ ꯍꯥꯏꯔꯛꯏ, "ꯏꯌꯥ! ꯍꯟꯗꯣꯛꯈ꯭ꯔꯣ, ꯆꯠꯂꯨ ꯑꯁ꯭ꯋꯥꯏꯗ! ꯈꯨꯜ ꯑꯁꯦ ꯑꯩꯈꯣꯏꯅ ꯄꯥꯜꯂꯕꯅꯤ꯫ ꯈꯨꯟꯖꯥ ꯄꯨꯝꯕꯁꯤꯡ ꯑꯁꯤꯒꯤ ꯌꯥꯏꯕꯤ ꯊꯋꯥꯏ ꯂꯧꯔꯒꯗꯕꯅꯤ꯫ ꯅꯍꯥꯛꯀꯤ ꯅꯄꯨ ꯑꯣꯏꯔꯤꯕ ꯑꯃꯥꯏꯕ ꯇꯣꯂꯩ ꯃꯍꯥꯛꯄꯨꯁꯨ ꯂꯦꯝꯅ ꯈꯛ ꯊꯥꯔꯣꯏ꯫ ꯏꯌꯥ!" ꯋꯥꯐꯝꯁꯤꯡ ꯑꯗꯨ ꯇꯥꯕꯗ ꯑꯃꯥꯏꯕ ꯇꯣꯂꯩꯅ ꯊꯥꯔꯛꯄ ꯊꯋꯥꯏꯁꯤꯡ ꯑꯗꯨꯅ ꯃꯈꯥ ꯇꯥꯅ ꯁꯥꯎꯅ ꯍꯥꯏꯔꯛꯂꯝꯃꯤ, "ꯍꯩ, ꯍꯤꯡꯆꯥꯕ ꯁꯥ! ꯅꯈꯣꯏꯅ ꯈꯨꯜ ꯑꯁꯤꯕꯨ ꯃꯥꯡꯅꯅꯕ ꯄꯨꯝꯕ ꯁꯤꯜꯂꯕꯅꯤꯅ ꯍꯧꯖꯤꯛꯇꯤ ꯑꯉꯝ ꯑꯉꯝꯕ ꯃꯑꯣꯡꯗ ꯉꯝꯊꯣꯛꯅꯕ ꯇꯥꯔꯦꯗꯣ꯫ ꯏꯌꯥ!" ꯑꯁꯤ ꯍꯥꯏꯗꯨꯅ ꯍꯤꯡꯆꯥꯕ ꯃꯥꯟꯕ ꯚꯨꯠꯁꯤꯡ ꯑꯗꯨꯒ ꯑꯃꯥꯏꯕ ꯇꯣꯂꯩꯅ ꯊꯥꯔꯛꯄ ꯊꯋꯥꯏ ꯀꯌꯥꯁꯤꯡ ꯑꯗꯨꯒ ꯑꯉꯝꯕ ꯃꯑꯣꯡꯗ ꯂꯥꯟꯊꯦꯡꯅꯕ ꯍꯧꯔꯛꯂꯝꯃꯤ꯫ ꯑꯁꯨꯝꯅ ꯉꯪꯗꯨꯅ ꯈꯨꯜꯒꯤ ꯄꯟꯊꯣꯡ ꯑꯗꯣꯝꯗ ꯂꯥꯎ ꯈꯣꯡꯗꯨꯅ ꯅꯃꯨ ꯇꯥꯏꯕꯪ ꯃꯤꯒꯨꯝ ꯈꯠꯅꯔꯤꯕ ꯃꯈꯣꯜꯁꯤꯡ ꯑꯗꯨ ꯇꯥꯕꯗ ꯑꯁꯣꯝꯗ ꯈꯨꯂꯥꯛꯄꯒꯤ ꯌꯨꯝꯒꯤ ꯃꯄꯥꯂꯥꯡꯗ ꯇꯨꯝꯗꯨꯅ ꯂꯩꯔꯤꯕ ꯆꯤꯡꯂꯩ ꯃꯍꯥꯛꯅ ꯇꯥꯔꯗꯨꯅ ꯃꯤꯀꯞ ꯄꯥꯡꯊꯣꯔꯛꯂꯝꯃꯤ꯫ "ꯑꯦ, ꯀꯅꯥꯅꯣꯅꯦ ꯈꯨꯜꯒꯤ ꯄꯟꯊꯣꯡ ꯑꯁꯣꯝꯗ ꯈꯠꯅ ꯂꯥꯎꯅꯔꯤꯕ ꯑꯁꯤꯕꯣ? ꯈꯪꯒꯅꯤ꯫ ꯆꯤꯡꯂꯩ ꯑꯩꯍꯥꯛꯅ ꯈꯨꯜ ꯑꯁꯤꯗ ꯂꯩꯔꯤꯉꯩ ꯐꯠꯇ꯭ꯔꯕ ꯀꯅꯥꯒꯨꯝꯕ ꯑꯃꯠꯇ ꯈꯨꯜ ꯑꯁꯤꯗ ꯑꯌꯦꯠ ꯑꯄꯟ ꯄꯤꯕ ꯌꯥꯔꯣꯏ꯫ ꯑꯩꯍꯥꯛꯅ ꯄꯥꯏꯔꯤꯕ ꯀꯥꯡꯗ꯭ꯔꯨꯝ ꯑꯁꯤꯅ ꯍꯦꯛꯇ ꯁꯥꯟꯊꯔꯒꯦ꯫ ꯂꯩꯔꯝꯃꯨ, ꯈꯪꯒꯅꯤ ꯅꯈꯣꯏ꯫" ꯑꯁꯤ ꯍꯥꯏꯗꯨꯅ ꯆꯤꯡꯂꯩ ꯃꯍꯥꯛꯅ ꯄꯨꯔꯛꯄ ꯂꯥꯏꯒꯤ ꯃꯇꯤꯛ ꯃꯌꯥꯏ ꯆꯦꯟꯕ ꯀꯥꯡꯗ꯭ꯔꯨꯝ ꯑꯗꯨ ꯃꯈꯨꯠꯅ ꯃꯔꯥꯏꯕꯛ ꯁꯣꯛꯇꯨꯅ ꯈꯨꯔꯨꯝꯖꯔꯕ ꯃꯇꯨꯡꯗ ꯇꯥꯞ ꯄꯥꯏꯈꯠꯇꯨꯅ ꯈꯨꯜꯒꯤ ꯄꯟꯊꯣꯡ ꯑꯗꯣꯝꯗ ꯄꯔꯞ ꯄꯔꯞ ꯆꯦꯜꯂꯛꯂꯝꯃꯤ꯫ ꯂꯥꯞꯇꯛꯅ ꯃꯈꯣꯏ ꯈꯔ ꯑꯗꯨꯝꯅ ꯈꯠꯅꯔꯤꯕ ꯑꯗꯨ ꯎꯔꯒ ꯆꯤꯡꯂꯩꯅ ꯊꯧꯅꯥ ꯐꯅ ꯂꯥꯎꯗꯨꯅ ꯍꯥꯏꯔꯛꯏ, "ꯍꯩ, ꯉꯥꯏꯈꯣ! ꯅꯈꯣꯏꯔꯥ ꯈꯨꯜ ꯑꯁꯤꯗ ꯐꯠꯇ꯭ꯔꯕ ꯂꯥꯏꯁꯤꯡꯅ ꯈꯨꯟꯗꯤꯟꯅꯗꯨꯅ ꯈꯨꯟꯖꯥ ꯄꯨꯝꯕ ꯑꯋꯥ ꯑꯅꯥ ꯅꯪꯍꯜꯂꯤ ꯍꯥꯏꯔꯤꯕꯁꯦ? ꯍꯧꯖꯤꯛꯇꯤ ꯆꯤꯡꯂꯩ ꯑꯩꯍꯥꯛ ꯂꯥꯛꯂꯕꯅꯤꯅ ꯅꯈꯣꯏ ꯄꯨꯝꯅꯃꯛ ꯋꯥꯔꯛꯄꯤꯕ ꯇꯥꯔꯦꯗꯣ꯫ ꯂꯩꯔꯝꯃꯨ, ꯅꯈꯣꯏ ꯈꯪꯒꯅꯤ!" ꯑꯁꯤ ꯍꯥꯏꯗꯨꯅ ꯃꯈꯨꯠꯇ ꯄꯥꯏꯔꯤꯕ ꯀꯥꯡꯗ꯭ꯔꯨꯝ ꯑꯗꯨꯅ ꯍꯥꯏꯔ ꯍꯥꯏꯔꯗꯨꯅ ꯅꯃꯨ ꯇꯥꯏꯕꯪ ꯃꯤꯒꯨꯝꯅ ꯈꯠꯅꯔꯤꯕꯁꯤꯡ ꯑꯗꯨꯗ ꯆꯪꯁꯤꯜꯂꯛꯂꯝꯃꯤ꯫ ꯃꯇꯧ ꯑꯗꯨꯗ ꯃꯈꯣꯏ ꯄꯨꯝꯕ ꯉꯛꯅ ꯌꯦꯡꯊꯣꯔꯛꯂꯝꯃꯤ꯫ ꯂꯥꯏ ꯐꯠꯇ꯭ꯔꯕ ꯍꯤꯡꯆꯥꯕ ꯃꯥꯟꯕ ꯚꯨꯠꯁꯤꯡ ꯑꯗꯨꯗꯤ ꯑꯐꯕ ꯂꯥꯏꯒꯤ ꯃꯇꯤꯛ ꯃꯌꯥꯏ ꯆꯦꯜꯂꯕ ꯀꯥꯡꯗ꯭ꯔꯨꯝ ꯑꯗꯨꯅ ꯀꯔꯤꯒꯨꯝꯕ ꯁꯣꯛꯈꯤꯕ ꯇꯥꯔꯕꯗꯤ ꯃꯈꯣꯏ ꯄꯨꯝꯅꯃꯛ ꯇꯥꯡꯒꯣꯏ ꯑꯣꯟꯗꯨꯅ ꯂꯩꯈꯥ ꯇꯥꯔꯒꯅꯤ ꯈꯟꯕꯗꯒꯤ ꯌꯥꯝꯅ ꯀꯤꯔꯗꯨꯅ ꯈꯨꯗꯛ ꯑꯗꯨꯗ ꯃꯐꯝ ꯑꯗꯨ ꯊꯥꯗꯣꯛꯇꯨꯅ ꯆꯦꯟꯈꯤꯔꯝꯃꯤ꯫ ꯑꯗꯨꯒ ꯑꯃꯥꯏꯕ ꯇꯣꯂꯩꯅ ꯊꯥꯔꯛꯄ ꯂꯩꯍꯧꯔꯤꯕ ꯊꯋꯥꯏꯁꯤꯡ ꯑꯗꯨꯅ ꯆꯤꯡꯂꯩꯅ ꯄꯥꯏꯔꯛꯂꯤꯕ ꯀꯥꯡꯗ꯭ꯔꯨꯝ ꯑꯗꯨ ꯎꯕꯃꯛꯇꯗ ꯆꯤꯡꯂꯩꯗ ꯑꯣꯟꯁꯤꯜꯂꯗꯨꯅ "ꯃꯄꯨ ꯏꯕꯨꯡꯉꯣ" ꯍꯥꯏꯗꯨꯅ ꯄꯨꯅꯦꯝꯖꯔꯝꯃꯤ꯫ ꯊꯋꯥꯏꯁꯤꯡ ꯑꯗꯨꯅ ꯑꯁꯦꯡꯕ ꯋꯥꯔꯝ ꯄꯨꯝꯕ ꯈꯪꯍꯜꯂꯕꯗ ꯍꯧꯖꯤꯛꯇꯤ ꯆꯤꯡꯂꯩ ꯋꯥꯈꯜ ꯇꯥꯔꯛꯂꯝꯃꯤ꯫ ꯑꯃꯥꯏꯕ ꯇꯣꯂꯩꯒ ꯈꯨꯗꯛ ꯑꯗꯨꯗ ꯎꯅꯔꯗꯨꯅ ꯆꯤꯡꯂꯩ ꯎꯕꯗ ꯑꯃꯥꯏꯕ ꯇꯣꯂꯩ ꯌꯥꯝꯅ ꯍꯔꯥꯎꯖꯔꯝꯃꯤ꯫ ꯑꯗꯨꯉꯩ ꯃꯇꯝ ꯑꯃꯗ ꯑꯃꯥꯏꯕ ꯇꯣꯂꯩ ꯃꯍꯥꯛꯅ ꯉꯥꯎꯆꯠꯅꯗꯨꯅ ꯂꯩꯔꯤꯉꯩ ꯃꯇꯝ ꯑꯗꯨꯗ ꯈꯪꯍꯧꯗꯅ ꯆꯤꯡꯂꯩꯒ ꯊꯦꯡꯅꯔꯛꯄꯗꯒꯤ ꯆꯤꯡꯂꯩꯅ ꯌꯥꯝꯅ ꯅꯤꯡꯊꯤꯖꯅ ꯁꯦꯟꯅꯕꯤꯕꯗꯒꯤ ꯐꯔꯛꯈꯤꯕ ꯑꯗꯨꯒ ꯃꯍꯥꯛꯀꯤ ꯍꯥꯟꯅꯒꯤ ꯄꯨꯟꯁꯤꯗ ꯑꯃꯨꯛ ꯍꯟꯅ ꯍꯟꯖꯤꯜꯂꯛꯈꯤꯕ ꯃꯌꯥꯝꯁꯤꯡ ꯑꯗꯨꯒꯤ ꯃꯄꯥꯜꯗꯤ ꯆꯤꯡꯂꯩ ꯃꯍꯥꯛꯀꯤ ꯑꯣꯏꯔꯝꯃꯤ꯫ ꯑꯃꯥꯏꯕ ꯇꯣꯂꯩꯗ ꯆꯤꯡꯂꯩꯅꯁꯨ ꯈꯨꯜ ꯑꯁꯤꯗ ꯂꯥꯛꯈꯤꯕꯒꯤ ꯋꯥꯔꯝ ꯄꯨꯝꯕ ꯂꯤꯗꯨꯅ ꯈꯪꯍꯜꯂꯝꯃꯤ꯫ ꯅꯣꯡꯉꯥꯜꯂꯛꯂꯕꯗ ꯈꯨꯂꯥꯛꯄ ꯈꯨꯂꯥꯛꯄꯤ ꯃꯈꯣꯏ ꯑꯅꯤꯁꯨ ꯍꯧꯒꯠꯂꯛꯄ ꯃꯇꯝꯗ ꯆꯤꯡꯂꯩ ꯂꯩꯔꯝꯗꯕ ꯑꯗꯨꯗ ꯅꯤꯡꯁꯥ ꯌꯥꯝꯅ ꯊꯤꯖꯔꯝꯃꯤ꯫ ꯑꯗꯨꯝꯅ ꯂꯩꯔꯤꯉꯩ ꯃꯇꯝ ꯑꯗꯨꯗ ꯆꯤꯡꯂꯩ ꯑꯃꯗꯤ ꯑꯃꯥꯏꯕ ꯇꯣꯂꯩ ꯃꯈꯣꯏ ꯑꯅꯤ ꯄꯨꯟꯗꯨꯅ ꯃꯌꯥꯝꯅ ꯍꯥꯏꯅꯕ ꯌꯥꯝꯅꯁꯨ ꯇꯝꯅꯕ ꯎꯃꯪ ꯑꯗꯣꯝꯗꯒꯤ ꯅꯨꯄꯥ ꯑꯅꯤꯈꯛ ꯐꯥꯗꯨꯅ ꯈꯨꯜ ꯑꯁꯤꯗ ꯄꯨꯔꯛꯂꯝꯃꯤ꯫ ꯑꯗꯨꯒ ꯈꯨꯟꯖꯥꯁꯤꯡꯒ ꯄꯨꯟꯅ ꯍꯧ ꯍꯧ ꯇꯧꯗꯨꯅ ꯈꯨꯂꯥꯛꯄꯒꯤ ꯃꯌꯨꯝꯗ ꯆꯪꯂꯛꯂꯝꯃꯤ꯫ ꯇꯧꯔꯛꯂꯤꯕ ꯃꯇꯧ ꯑꯗꯨꯗ ꯈꯨꯂꯥꯛꯄ ꯈꯨꯂꯥꯛꯄꯤ ꯃꯈꯣꯏ ꯑꯅꯤ ꯌꯥꯝꯅ ꯉꯛꯂꯝꯃꯤ꯫ ꯆꯤꯡꯂꯩꯅ ꯃꯌꯥꯝ ꯇꯥꯅꯕ ꯂꯥꯎꯗꯨꯅ ꯍꯥꯏꯔꯛꯏ, "ꯃꯌꯥꯝ ꯄꯨꯝꯅꯃꯛ ꯑꯃꯨꯛꯇ ꯇꯥꯕꯤꯌꯨ꯫ ꯈꯨꯜ ꯑꯁꯤꯗ ꯃꯤꯁꯤ ꯃꯤꯅꯥ ꯊꯣꯛꯍꯜꯂꯤꯕ, ꯃꯤꯒꯤ ꯃꯥꯡꯅꯅꯕ ꯄꯣꯠꯁꯦꯝ ꯀꯌꯥ ꯁꯦꯝꯗꯨꯅ ꯊꯥꯖꯤꯜꯂꯛꯂꯤꯕ ꯃꯤꯑꯣꯏ ꯑꯅꯤ ꯑꯗꯨꯅꯤ ꯃꯈꯣꯏ ꯑꯅꯤꯁꯤ꯫" ꯑꯁꯤ ꯍꯥꯏꯗꯨꯅ ꯃꯀꯣꯛꯇ ꯈꯨꯝꯂꯤꯕ ꯑꯃꯨꯕ ꯐꯤꯁꯤꯡ ꯑꯗꯨ ꯍꯥꯏꯗꯣꯔꯛꯄ ꯃꯇꯝꯗ ꯈꯨꯟꯖꯥ ꯄꯨꯝꯕ ꯌꯥꯝꯅ ꯉꯛꯅꯔꯝꯃꯤ꯫ ꯑꯗꯨꯒ ꯈꯨꯂꯥꯛꯄ ꯈꯨꯂꯥꯛꯄꯤ ꯃꯈꯣꯏ ꯑꯅꯤꯁꯨ ꯌꯥꯝꯅ ꯉꯛꯂꯝꯃꯤ꯫ ꯅꯨꯄꯥ ꯑꯅꯤꯗꯨ ꯑꯇꯩ ꯀꯅꯥꯁꯨ ꯑꯣꯏꯔꯝꯗ꯭ꯔꯦ꯫ ꯈꯨꯜ ꯑꯁꯤꯗꯒꯤ ꯈꯨꯂꯥꯛꯄꯅ ꯂꯝꯒꯤ ꯋꯥꯍꯧꯗ ꯇꯥꯟꯊꯣꯛꯈꯤꯕ ꯃꯤꯑꯣꯏ ꯑꯅꯤꯗꯨ ꯑꯣꯏꯗꯨꯅ ꯂꯩꯔꯝꯂꯦ꯫ ꯑꯁꯨꯝꯅ ꯃꯔꯥꯡ ꯃꯔꯥꯡ ꯇꯧꯅꯔꯤꯉꯩ ꯃꯇꯝ ꯑꯗꯨꯗ ꯅꯨꯄꯤ ꯂꯩꯁꯥꯕꯤ ꯑꯃꯈꯛꯅ ꯐꯤꯔꯥꯡ ꯐꯤꯔꯨꯛ ꯈꯨꯝꯗꯨꯅ ꯁꯒꯣꯜ ꯊꯧꯗꯨꯅ ꯅꯨꯄꯥ ꯑꯃꯕꯨ ꯃꯈꯨꯠꯇ ꯊꯧꯔꯤꯅ ꯄꯨꯜꯂꯗꯨꯅ ꯆꯤꯡꯂꯒ ꯄꯨꯁꯤꯜꯂꯛꯇꯨꯅ ꯃꯌꯥꯝꯒꯤ ꯃꯥꯡꯗ ꯆꯪꯂꯛꯂꯝꯃꯤ꯫ ꯃꯇꯧ ꯑꯗꯨꯗ ꯃꯌꯥꯝꯁꯤꯡ ꯑꯗꯨ ꯌꯥꯝꯅ ꯉꯛꯂꯝꯃꯤ꯫ ꯆꯤꯡꯂꯩ ꯃꯍꯥꯛꯁꯨ ꯌꯥꯎꯅ ꯉꯛꯂꯝꯃꯤ꯫ ꯅꯨꯄꯤ ꯑꯗꯨꯅ ꯆꯤꯡꯗꯨꯅ ꯄꯨꯔꯛꯂꯤꯕ ꯑꯗꯨ ꯑꯇꯩ ꯀꯅꯥꯁꯨ ꯑꯣꯏꯔꯝꯗ꯭ꯔꯦ, ꯈꯨꯂꯥꯛꯄ ꯃꯍꯥꯛꯀꯤ ꯑꯗꯨꯉꯩꯒꯤ ꯃꯔꯨꯞ ꯇꯝꯒꯤ ꯃꯤꯑꯣꯏ ꯑꯗꯨ ꯑꯣꯏꯗꯨꯅ ꯂꯩꯔꯝꯂꯦ꯫ ꯃꯍꯥꯛ ꯎꯕ ꯃꯇꯝꯗ ꯈꯨꯂꯥꯛꯄ ꯑꯗꯨ ꯃꯥꯏꯊꯣꯡꯗ ꯈꯔ ꯈꯖꯤꯛ ꯅꯨꯡꯉꯥꯏꯇꯕ ꯐꯥꯎꯔꯝꯃꯤ꯫ ꯐꯤꯔꯥꯡ ꯐꯤꯔꯨꯛ ꯈꯨꯝꯂꯤꯕ ꯅꯨꯄꯤ ꯑꯗꯨꯅ ꯈꯪꯍꯧꯗꯅ ꯃꯀꯣꯛꯇ ꯌꯦꯠꯂꯤꯕ ꯐꯤ ꯑꯗꯨ ꯂꯧꯊꯣꯔꯛꯂꯝꯃꯤ꯫ ꯃꯇꯝ ꯑꯗꯨꯗ ꯅꯨꯄꯤ ꯑꯗꯨ ꯑꯇꯩ ꯀꯅꯥꯁꯨ ꯑꯣꯏꯔꯝꯗꯦ, ꯈꯨꯂꯥꯛꯄ ꯑꯗꯨꯒꯤ ꯑꯃꯠꯇ ꯄꯣꯛꯆꯕꯤ ꯃꯃꯣꯝ ꯍꯦꯂꯤ ꯑꯣꯏꯗꯨꯅ ꯂꯩꯔꯝꯃꯤ꯫ ꯈꯨꯂꯥꯛꯄ ꯌꯥꯝꯅ ꯉꯛꯅ ꯍꯪꯂꯛꯂꯝꯃꯤ, "ꯏꯃꯣꯝ, ꯀꯔꯤ ꯃꯇꯧꯅꯣ ꯅꯍꯥꯛꯅ ꯇꯧꯔꯛꯂꯤꯕ ꯑꯁꯦ? ꯑꯁꯨꯛ ꯀꯨꯏꯕ ꯃꯇꯝ ꯑꯁꯦ ꯅꯍꯥꯛ ꯃꯐꯝ ꯀꯩꯗꯕꯨ ꯂꯩꯔꯨꯕꯒꯦ?" ꯃꯇꯧ ꯑꯗꯨꯗ ꯈꯨꯂꯥꯛꯄꯤ ꯃꯍꯥꯛꯁꯨ ꯃꯃꯣꯝꯕꯨ ꯎꯖꯕ ꯃꯇꯝꯗ ꯈꯪꯍꯧꯗꯅ ꯃꯤꯠꯂꯨ ꯄꯤꯔꯥꯡ ꯁꯤꯟꯊꯔꯛꯂꯝꯃꯤ꯫ ꯃꯇꯧ ꯑꯗꯨꯗ ꯍꯦꯂꯤ ꯃꯥꯏꯊꯣꯡꯗ ꯅꯣꯛꯐꯦꯠ ꯇꯧꯗꯨꯅ ꯁꯒꯣꯜ ꯊꯛꯇꯒꯤ ꯀꯨꯝꯊꯔꯛꯂꯝꯃꯤ꯫ ꯑꯗꯨꯒ ꯃꯈꯥ ꯇꯥꯅ ꯍꯥꯏꯔꯛꯂꯝꯃꯤ, "ꯄꯂꯦꯝ, ꯄꯟꯊꯧ, ꯅꯃꯣꯝ ꯉꯁꯤꯗꯤ ꯑꯁꯦꯡꯕꯁꯤꯡ ꯑꯗꯣ ꯈꯨꯟꯖꯥꯁꯤꯡꯁꯨ ꯇꯥꯅꯅꯕ ꯍꯥꯏꯖꯒꯦꯗꯣ꯫" ꯑꯁꯤ ꯍꯥꯏꯗꯨꯅ ꯍꯧꯈ꯭ꯔꯕ ꯊꯣꯛꯈꯤꯕ ꯄꯨꯝꯕ ꯋꯥꯔꯤ ꯂꯤꯕ ꯍꯧꯔꯛꯂꯝꯃꯤ꯫ ꯅꯨꯃꯤꯠꯇꯨ ꯍꯦꯂꯤ ꯃꯍꯥꯛꯅ ꯌꯥꯝꯅ ꯍꯔꯥꯎꯅ ꯃꯄꯥ ꯈꯨꯂꯥꯛꯄꯒꯤ ꯃꯇꯥꯎ ꯇꯝꯒꯤ ꯃꯄꯥꯕꯨꯡ ꯃꯍꯥꯛ ꯌꯨꯝ ꯑꯁꯤꯗ ꯈꯣꯡꯗꯣꯔꯛꯂꯤ ꯇꯥꯕꯗ ꯌꯥꯝꯅ ꯍꯔꯥꯎꯅ ꯃꯄꯥꯟ ꯂꯥꯡꯗ ꯊꯣꯔꯛꯀꯦ ꯍꯥꯏꯗꯨꯅ ꯇꯧꯕꯃꯛꯇꯗ, ꯃꯄꯥꯟ ꯂꯥꯡꯗ ꯄꯟꯊꯧ ꯃꯈꯣꯏ ꯑꯅꯤꯅ ꯋꯥꯔꯤ ꯁꯥꯟꯅꯔꯤꯕꯁꯤꯡ ꯑꯗꯨ ꯂꯣꯟꯅ ꯇꯥꯔꯝꯃꯤ꯫ ꯇꯝꯒꯤ ꯃꯇꯥꯎ ꯑꯗꯨꯅ ꯍꯥꯏꯔꯛꯏ, "ꯏꯇꯥꯎ, ꯈꯨꯜ ꯑꯁꯤꯗ ꯑꯩꯍꯥꯛꯀꯤ ꯍꯩꯖꯕ ꯏꯍꯩ ꯏꯁꯤꯡ ꯄꯨꯝꯕ ꯄꯨꯊꯣꯛꯇꯨꯅ ꯑꯇꯣꯞꯄ ꯂꯝ ꯀꯌꯥꯁꯤꯡꯒ ꯂꯂꯣꯟ ꯏꯇꯤꯛ ꯇꯧꯕꯒꯤ ꯊꯕꯛ ꯑꯃ ꯄꯥꯏꯈꯠꯃꯤꯟꯅꯁꯤ꯫ ꯏꯇꯥꯎꯒꯤ ꯆꯤꯡꯁꯥꯡ ꯅꯥꯄꯣꯝ ꯑꯁꯣꯝꯗ ꯍꯧꯔꯤꯕ ꯎ ꯋꯥ ꯄꯨꯝꯕꯁꯤꯡ ꯑꯁꯤ ꯄꯥꯛꯇꯛꯅ ꯀꯣꯛꯊꯣꯛꯇꯨꯅ ꯊꯕꯛ ꯑꯁꯤ ꯄꯥꯏꯈꯠꯀꯗꯕꯅꯤ꯫" ꯇꯁꯦꯡꯅꯃꯛ ꯃꯍꯥꯛꯀꯤ ꯇꯝꯒꯤ ꯃꯇꯥꯎ ꯑꯁꯤ ꯍꯥꯟꯅꯗꯒꯤ ꯍꯧꯅ ꯑꯇꯣꯞꯄ ꯂꯩꯕꯥꯛ ꯈꯨꯜ ꯀꯌꯥꯁꯤꯡꯗꯒꯤ ꯂꯣꯟꯅ ꯂꯣꯟꯅ ꯂꯂꯣꯟ ꯏꯇꯤꯛ ꯇꯧꯗꯨꯅ ꯂꯥꯛꯄ ꯃꯤꯑꯣꯏ ꯑꯃ ꯑꯣꯏꯔꯝꯃꯤ꯫ ꯃꯍꯥꯛꯀꯤ ꯃꯇꯥꯎꯅ ꯍꯧꯗꯣꯔꯛꯂꯤꯕ ꯋꯥꯐꯝꯁꯤꯡ ꯑꯗꯨꯗ ꯈꯨꯂꯥꯛꯄ ꯃꯍꯥꯛ ꯌꯥꯅꯤꯡꯗꯅ ꯍꯥꯏꯔꯛꯏ, "ꯏꯇꯥꯎ, ꯋꯥꯐꯝ ꯑꯗꯣ ꯌꯥꯝꯅꯗꯤ ꯐꯕꯅꯤ, ꯑꯗꯨꯕꯨ ꯊꯕꯛ ꯑꯗꯨ ꯄꯥꯡꯊꯣꯛꯅꯤꯡꯏ ꯍꯥꯏꯗꯨꯅ ꯈꯨꯜꯒꯤ ꯆꯤꯡꯁꯥꯡ ꯅꯥꯄꯣꯝꯁꯤꯡꯗ ꯃꯍꯧꯁꯥꯗꯒꯤ ꯍꯧꯖꯔꯛꯂꯕ ꯎ ꯋꯥ ꯄꯨꯝꯕ ꯀꯣꯛꯊꯣꯛꯄ ꯍꯥꯏꯕꯁꯤ ꯑꯐꯕ ꯈꯛ ꯑꯣꯏꯔꯛꯂꯣꯏ, ꯑꯗꯨꯒ ꯈꯨꯟꯖꯥꯁꯤꯡꯅꯁꯨ ꯌꯥꯔꯛꯂꯣꯏ꯫ ꯑꯩꯍꯥꯛꯅ ꯈꯨꯂꯥꯛꯄ ꯑꯣꯏ ꯍꯥꯏꯗꯨꯅꯁꯨ ꯈꯨꯟꯖꯥꯁꯤꯡꯒꯤ ꯃꯥꯌꯣꯛꯇ ꯊꯕꯛ ꯑꯁꯤ ꯆꯠꯊꯕ ꯌꯥꯔꯣꯏ ꯏꯇꯥꯎ꯫" ꯑꯁꯨꯝꯅ ꯋꯥꯐꯝ ꯑꯗꯨꯗꯒꯤ ꯍꯧꯅ ꯇꯝꯒꯤ ꯃꯇꯥꯎ ꯑꯗꯨꯒ ꯆꯤꯡꯒꯤ ꯃꯇꯥꯎ ꯈꯨꯂꯥꯛꯄ ꯃꯈꯣꯏ ꯑꯅꯤꯒꯤ ꯃꯔꯛꯇ ꯌꯥꯝꯅ ꯆꯥꯎꯔꯕ ꯌꯦꯡꯊꯤꯅꯕ ꯑꯃ ꯂꯩꯕ ꯍꯧꯔꯛꯈꯤ꯫ ꯅꯨꯃꯤꯠ ꯑꯗꯨꯗꯒꯤ ꯍꯧꯅ ꯃꯔꯨꯞ ꯑꯅꯤꯒꯤ ꯃꯔꯤꯗ ꯑꯀꯥꯏꯕ ꯂꯥꯛꯄ ꯍꯧꯔꯛꯈꯤ꯫ ꯋꯥꯐꯝ ꯑꯗꯨꯒꯤ ꯃꯇꯥꯡꯗ ꯈꯨꯂꯥꯛꯄꯒꯤ ꯃꯃꯣꯝ ꯍꯦꯂꯤꯅ ꯂꯣꯏꯅ ꯇꯥꯈ꯭ꯔꯕꯗ, ꯍꯦꯂꯤꯁꯨ ꯃꯄꯥꯟ ꯂꯥꯡꯗ ꯊꯣꯔꯛꯇꯨꯅ ꯇꯝꯒꯤ ꯄꯟꯊꯧ ꯍꯥꯏꯅ ꯀꯧꯖꯔꯝꯃꯤ꯫ ꯇꯝꯒꯤ ꯄꯟꯊꯧ ꯑꯗꯨꯁꯨ ꯅꯣꯛꯁꯤꯟꯅꯗꯨꯅ ꯏꯄꯥ ꯑꯃꯨꯛ ꯌꯧꯔꯒꯦ ꯍꯥꯏꯔꯝꯗꯨꯅ ꯃꯇꯥꯎ ꯈꯨꯂꯥꯛꯄꯒꯤ ꯂꯦꯡꯖꯨꯝꯗ ꯄꯣꯞ ꯄꯣꯞ ꯊꯥꯔꯝꯗꯨꯅ ꯑꯗꯨꯃꯛ ꯈꯣꯡꯁꯥꯟꯈꯤꯔꯝꯃꯤ꯫ ꯅꯨꯃꯤꯠ ꯈꯔꯅꯤ ꯂꯩꯔꯒ ꯍꯦꯂꯤꯅ ꯅꯣꯡꯃ ꯃꯈꯣꯏꯒꯤ ꯄꯥꯝꯂꯧ ꯑꯗꯣꯝꯗ ꯆꯠꯂꯨꯔꯒ ꯃꯌꯨꯝꯗ ꯍꯦꯛ ꯌꯧꯔꯛꯄꯃꯛꯇꯗ ꯃꯁꯥꯗꯨ ꯈꯪꯍꯧꯗꯅ ꯆꯣꯛꯊꯔꯛꯄꯗꯒꯤ ꯅꯨꯃꯤꯠ ꯑꯗꯨꯗꯒꯤ ꯐꯃꯨꯡꯗ ꯌꯥꯇꯥꯗꯨꯅ ꯂꯩꯔꯛꯈꯤꯕꯅꯤ꯫ ꯑꯃꯥꯏꯕ ꯇꯣꯂꯩꯅ ꯂꯥꯌꯦꯡꯕꯤꯕꯗꯒꯤ ꯑꯅꯥꯕ ꯑꯗꯨꯁꯨ ꯑꯗꯨꯃꯛ ꯐꯔꯛꯈꯤꯕꯅꯤ꯫ ꯑꯁꯨꯝꯅ ꯊꯣꯛꯈꯤꯕꯁꯤꯡ ꯑꯗꯨꯒꯤ ꯋꯥꯔꯤ ꯃꯇꯦꯛ ꯑꯃ ꯂꯤꯔꯕꯗ ꯃꯔꯛ ꯊꯠꯅ ꯆꯤꯡꯂꯩꯅ ꯃꯈꯥ ꯇꯥꯅ ꯍꯥꯏꯔꯛꯂꯝꯃꯤ, "ꯏꯄꯥ ꯈꯨꯂꯥꯛꯄ, ꯅꯆꯥ ꯑꯃꯨꯛ ꯋꯥꯔꯤ ꯃꯈꯥ ꯇꯥꯖꯒꯦ꯫ ꯑꯩꯍꯥꯛ ꯑꯁꯦ ꯑꯇꯩ ꯀꯅꯥꯁꯨ ꯅꯠꯇꯦꯗꯣ꯫ ꯏꯄꯥ ꯈꯨꯂꯥꯛꯄꯒꯤ ꯃꯥꯡꯗ ꯂꯦꯞꯂꯤꯕ ꯃꯤꯑꯣꯏ ꯑꯁꯤꯒꯤ ꯑꯃꯠꯇ ꯄꯣꯛꯆꯕ ꯃꯆꯥꯅꯨꯄꯥꯅꯤ꯫" ꯋꯥꯐꯝ ꯑꯗꯨ ꯇꯥꯕꯗ ꯈꯨꯂꯥꯛꯄ ꯑꯃꯗꯤ ꯈꯨꯂꯥꯛꯄꯤ ꯃꯈꯣꯏ ꯑꯅꯤ ꯌꯥꯝꯅ ꯉꯛꯂꯝꯃꯤ꯫ ꯆꯤꯡꯂꯩꯅ ꯑꯃꯨꯛ ꯃꯈꯥ ꯇꯥꯅ ꯍꯥꯏꯔꯛꯂꯝꯃꯤ, "ꯏꯆꯟ ꯍꯦꯂꯤꯒ ꯑꯩꯈꯣꯏ ꯑꯅꯤ ꯍꯥꯟꯅ ꯈꯪꯅꯖꯩ꯫" ꯑꯁꯨꯝꯅ ꯍꯧꯈ꯭ꯔꯕ ꯄꯨꯟꯁꯤꯒꯤ ꯋꯥꯔꯤ ꯃꯇꯦꯛ ꯑꯃꯕꯨ ꯂꯤꯕ ꯍꯧꯔꯛꯂꯝꯃꯤ꯫ ꯅꯣꯡꯃ ꯃꯈꯣꯏꯒꯤ ꯈꯨꯜꯒꯤ ꯍꯔꯥꯎꯕꯒꯤ ꯀꯨꯝꯍꯩ ꯑꯗꯨꯗ ꯇꯝꯒꯤ ꯃꯇꯥꯎꯒꯤ ꯇꯥꯂꯣꯏ ꯑꯃꯗꯤ ꯃꯆꯥꯅꯨꯄꯥ ꯆꯤꯡꯂꯩ ꯃꯈꯣꯏ ꯑꯍꯨꯝꯁꯨ ꯂꯥꯛꯇꯨꯅ ꯈꯨꯜ ꯑꯗꯨꯒꯤ ꯍꯔꯥꯎ ꯀꯨꯝꯍꯩꯗ ꯁꯔꯨꯛ ꯌꯥꯔꯝꯃꯤ꯫ ꯍꯥꯏꯔꯤꯕ ꯃꯇꯝ ꯑꯁꯤꯗ ꯆꯤꯡꯂꯩ ꯑꯃꯗꯤ ꯍꯦꯂꯤ ꯃꯈꯣꯏꯅ ꯆꯍꯤ 12ꯃꯨꯛ ꯁꯨꯔꯛꯄ ꯃꯇꯝ ꯑꯣꯏꯔꯝꯃꯤ꯫ ꯃꯈꯣꯏ ꯑꯅꯤꯁꯤ ꯆꯍꯤ ꯂꯣꯡꯒꯥ ꯑꯣꯏꯔꯝꯃꯤ꯫ ꯆꯤꯡꯂꯩꯅ ꯍꯦꯂꯤꯗꯒꯤ ꯊꯥ 4ꯃꯨꯛꯇꯤ ꯍꯜꯂꯝꯃꯤ꯫ ꯆꯤꯡꯂꯩ ꯑꯃꯗꯤ ꯍꯦꯂꯤꯁꯨ ꯁꯛꯈꯪ ꯃꯥꯏꯈꯪꯅꯔꯗꯨꯅ ꯈꯨꯜꯒꯤ ꯄꯥꯈꯪ ꯂꯩꯁꯥꯁꯤꯡꯅ ꯖꯒꯣꯏ ꯁꯥꯔꯤꯕ ꯑꯗꯣꯝꯗ ꯃꯈꯣꯏ ꯑꯅꯤꯁꯨ ꯃꯇꯨꯡ ꯏꯜꯂꯗꯨꯅ ꯖꯒꯣꯏ ꯁꯥꯕ ꯌꯥꯎꯔꯝꯃꯤ꯫ ꯅꯨꯃꯤꯠ ꯑꯁꯤ ꯌꯥꯝꯅ ꯍꯔꯥꯎ ꯇꯌꯥꯝꯅ ꯁꯔꯨꯛ ꯌꯥꯔꯝꯃꯤ꯫ ꯑꯁꯨꯝꯅ ꯅꯣꯡꯃ ꯅꯣꯡꯃꯒꯤ ꯍꯧꯈꯤꯕꯅ ꯆꯤꯡꯂꯩ ꯑꯃꯗꯤ ꯍꯦꯂꯤ ꯃꯈꯣꯏ ꯑꯅꯤꯁꯨ ꯄꯥꯈꯪ ꯂꯩꯁꯥ ꯐꯥꯔꯛꯂꯗꯨꯅ ꯂꯣꯟꯅ ꯅꯨꯡꯁꯤꯅꯕ ꯍꯧꯔꯛꯂꯝꯃꯤ꯫ ꯅꯣꯡꯃ ꯍꯦꯂꯤꯒ ꯆꯤꯡꯂꯩꯒ ꯃꯐꯝ ꯑꯃꯗ ꯂꯣꯟꯅ ꯊꯦꯡꯅꯗꯨꯅ ꯎꯅꯔꯝꯃꯤ꯫ ꯍꯦꯂꯤꯅ ꯋꯥꯐꯝ ꯄꯨꯝꯕ ꯀꯔꯤꯁꯨ ꯆꯤꯡꯅꯕ ꯂꯩꯇꯅ ꯆꯤꯡꯂꯩꯒꯤ ꯃꯐꯝꯗ ꯄꯟꯊꯧ ꯃꯈꯣꯏ ꯑꯅꯤꯅ ꯁꯥꯟꯅꯈꯤꯕ ꯋꯥꯔꯤꯁꯤꯡ ꯑꯗꯨꯒꯤ ꯃꯇꯥꯡꯗ ꯋꯥꯔꯤ ꯂꯤꯗꯨꯅ ꯈꯪꯍꯜꯂꯝꯃꯤ꯫ ꯃꯗꯨꯗꯒꯤ ꯃꯈꯣꯏ ꯑꯅꯤꯃꯛ ꯋꯥꯔꯦꯞ ꯑꯃ ꯂꯧꯅꯗꯨꯅ ꯃꯤꯔꯣꯠ ꯑꯃꯒꯨꯝ ꯂꯣꯠꯇꯨꯅ ꯄꯟꯊꯧ ꯃꯈꯣꯏ ꯑꯅꯤꯒꯤ ꯋꯥꯈꯜꯕꯨ ꯇꯥꯍꯟꯗꯨꯅ ꯃꯍꯧꯁꯥꯒꯤ ꯃꯔꯨꯞꯀꯤ ꯃꯔꯤꯁꯤꯡ ꯑꯗꯨ ꯇꯠꯇꯅꯕ ꯍꯣꯠꯅꯔꯝꯃꯤ꯫ ꯋꯥꯐꯝꯁꯤꯡ ꯑꯗꯨ ꯇꯥꯔꯨꯔꯒ ꯑꯃꯥꯏꯕ ꯇꯣꯂꯩꯅ ꯑꯃꯨꯛ ꯅꯣꯛꯐꯦꯠ ꯇꯧꯅ ꯃꯈꯥ ꯇꯥꯅ ꯍꯥꯏꯔꯛꯂꯝꯃꯤ, "ꯈꯨꯂꯥꯛꯄ ꯑꯃꯗꯤ ꯇꯝꯒꯤ ꯏꯇꯥꯎ, ꯅꯈꯣꯏ ꯑꯅꯤꯕꯨ ꯑꯩꯍꯥꯛꯅ ꯆꯥꯡꯌꯦꯡ ꯑꯃꯈꯛ ꯇꯧꯕꯅꯤꯗꯣ꯫" ꯑꯁꯤ ꯍꯥꯏꯗꯨꯅ ꯃꯍꯥꯛꯅ ꯍꯧꯈ꯭ꯔꯕ ꯄꯨꯝꯕ ꯋꯥꯔꯤ ꯂꯤꯔꯛꯂꯝꯃꯤ꯫ ꯑꯃꯥꯏꯕ ꯇꯣꯂꯩꯅ ꯑꯅꯥ ꯂꯥꯌꯦꯡꯕ ꯃꯇꯝꯗ ꯄꯨꯝꯅꯃꯛ ꯈꯪꯂꯗꯨꯅ ꯈꯨꯜ ꯑꯁꯤꯗ ꯊꯣꯛꯂꯤꯕ ꯄꯨꯝꯕ ꯑꯁꯤ ꯈꯨꯂꯥꯛꯄ ꯃꯍꯥꯛꯀꯤ ꯃꯔꯨꯞ ꯑꯗꯨꯅ ꯑꯇꯣꯞꯄ ꯑꯃꯥꯏꯕ ꯑꯃꯕꯨ ꯈꯨꯟꯅꯦꯛ ꯇꯧꯗꯨꯅ ꯇꯔꯦꯠꯀꯤ ꯁꯦꯟꯖꯥ ꯀꯌꯥ ꯄꯤꯁꯤꯜꯂꯗꯨꯅ ꯈꯨꯜ ꯑꯁꯤꯕꯨ ꯃꯥꯡꯅꯅꯕ ꯑꯃꯗꯤ ꯃꯃꯣꯝ ꯑꯗꯨꯕꯨ ꯉꯥꯎꯅ ꯐꯩꯅ ꯂꯩꯈꯤꯅꯕ ꯁꯤꯟꯕ ꯉꯥꯛꯇꯅꯤ ꯍꯥꯏꯕꯁꯤ ꯑꯃꯥꯏꯕ ꯇꯣꯂꯩ ꯃꯍꯥꯛꯅ ꯈꯪꯂꯕꯁꯨ, ꯈꯨꯂꯥꯛꯄ ꯃꯍꯥꯛꯀꯤ ꯃꯐꯝꯗꯗꯤ ꯀꯔꯤꯁꯨ ꯈꯪꯍꯜꯂꯝꯗꯦ꯫ ꯅꯣꯡꯃ ꯍꯦꯂꯤꯅ ꯆꯤꯡꯂꯩꯕꯨ ꯑꯃꯥꯏꯕ ꯇꯣꯂꯩꯒꯤ ꯃꯅꯥꯛꯇ ꯄꯨꯔꯛꯇꯨꯅ ꯋꯥꯔꯤ ꯄꯨꯝꯕ ꯃꯨꯟꯅ ꯈꯟꯅꯔꯕ ꯃꯇꯨꯡꯗ ꯑꯃꯥꯏꯕ ꯇꯣꯂꯩꯅ ꯍꯥꯏꯔꯛꯂꯝꯃꯤ, "ꯏꯆꯥꯅꯨꯄꯥ ꯑꯃꯗꯤ ꯏꯆꯥꯅꯨꯄꯤ, ꯊꯕꯛ ꯑꯁꯤ ꯄꯥꯡꯊꯣꯛꯇꯨꯅ ꯐꯠꯇ꯭ꯔꯕ ꯄꯨꯝꯕꯒꯤ ꯋꯥꯈꯜꯂꯣꯟꯁꯤꯡꯕꯨ ꯃꯔꯨ ꯐꯪꯅ ꯃꯥꯡꯍꯟꯗꯨꯅ ꯂꯣꯏꯁꯤꯜꯂꯁꯤꯗꯣ꯫ ꯃꯗꯨ ꯅꯠꯇ꯭ꯔꯕꯗꯤ ꯈꯨꯜ ꯑꯁꯤ ꯈꯨꯟꯇꯥꯛ ꯂꯥꯟꯁꯤꯗꯨꯅ ꯄꯨꯝꯅꯃꯛ ꯃꯥꯡꯂꯒꯅꯤ꯫ ꯃꯇꯝ ꯑꯃꯗ ꯑꯩꯍꯥꯛꯄꯨ ꯐꯠꯇꯕ ꯂꯥꯏ ꯁꯥꯟꯅꯩ ꯍꯥꯏꯖꯤꯟꯗꯨꯅ ꯑꯩꯍꯥꯛꯄꯨ ꯏꯈꯨꯜꯗꯒꯤ ꯇꯥꯟꯊꯣꯔꯛꯈꯤꯕꯅꯤ꯫ ꯑꯩꯍꯥꯛ ꯀꯅꯥꯒꯤꯁꯨ ꯃꯥꯡꯅꯕ ꯈꯛꯁꯤꯟꯈꯤꯗ꯭ꯔꯤ꯫ ꯏꯆꯥꯅꯨꯄꯥ, ꯅꯍꯥꯛꯀꯤ ꯄꯟꯊꯧꯅ ꯋꯥꯇꯥꯅꯔꯤꯕ ꯑꯃꯥꯏꯕ ꯑꯗꯣ ꯃꯍꯥꯛꯅꯅꯤ ꯑꯩꯍꯥꯛꯀꯤ ꯄꯨꯟꯁꯤꯕꯨ ꯂꯩꯈꯥ ꯇꯥꯍꯟꯈꯤꯕ꯫ ꯑꯩꯍꯥꯛꯀꯤ ꯅꯨꯡꯁꯤꯔꯕꯤ ꯏꯃꯣꯝ ꯍꯦꯂꯤꯒ ꯁꯛꯃꯥꯟꯅꯕꯤ ꯑꯃꯗꯤ ꯑꯩꯍꯥꯛꯀꯤ ꯇꯥꯂꯣꯏ ꯃꯈꯣꯏ ꯑꯅꯤꯕꯨ ꯉꯝꯅ ꯊꯋꯥꯏ ꯊꯥꯍꯟꯈꯤꯕ꯫" ꯑꯁꯤ ꯍꯥꯏꯗꯨꯅ ꯑꯃꯥꯏꯕ ꯇꯣꯂꯩ ꯃꯄꯤ ꯇꯥꯅ ꯀꯞꯆꯔꯝꯃꯤ꯫ ꯃꯇꯧ ꯑꯗꯨꯗ ꯆꯤꯡꯂꯩ ꯑꯃꯗꯤ ꯍꯦꯂꯤ ꯃꯈꯣꯏ ꯑꯅꯤ ꯆꯪꯗꯨꯅ ꯊꯦꯝꯖꯤꯟꯕꯤꯔꯝꯃꯤ꯫ ꯑꯁꯨꯝꯅ ꯐꯠꯇ꯭ꯔꯕ ꯇꯧꯕ ꯃꯈꯣꯏꯒꯤ ꯃꯊꯛꯇ ꯂꯃꯟ ꯈꯨꯝꯕ ꯉꯝꯈꯤ꯫ ꯍꯧꯈ꯭ꯔꯕ ꯄꯨꯝꯕꯁꯤꯡ ꯑꯗꯨꯒꯤ ꯋꯥꯔꯤꯁꯤꯡ ꯑꯗꯨ ꯇꯥꯔꯨꯕꯗ ꯍꯧꯖꯤꯛꯇꯤ ꯄꯨꯝꯅꯃꯛ ꯋꯥꯈꯜ ꯇꯥꯔꯗꯨꯅ ꯇꯝꯒꯤ ꯃꯇꯥꯎ ꯑꯗꯨꯁꯨ ꯋꯥꯈꯜ ꯍꯣꯡꯂꯛꯂꯗꯨꯅ ꯃꯇꯥꯎ ꯈꯨꯂꯥꯛꯄ ꯑꯗꯨꯒ ꯅꯨꯡꯁꯤꯅ ꯂꯦꯡꯒꯣꯟꯅꯔꯝꯃꯤ꯫ ꯃꯃꯥꯡꯊꯛꯇ ꯍꯥꯏꯅꯈꯤꯕꯒꯤ ꯃꯇꯨꯡ ꯏꯟꯅ ꯑꯃꯗꯤ ꯃꯆꯥ ꯃꯆꯥꯒꯤ ꯊꯃꯣꯏꯒꯤ ꯑꯄꯥꯝ ꯅꯨꯡꯁꯤ ꯑꯗꯨ ꯋꯥꯏꯊꯨꯡꯅꯍꯜꯂꯒꯦ ꯈꯜꯂꯗꯨꯅ ꯈꯨꯂꯥꯛꯄ ꯑꯃꯗꯤ ꯇꯝꯒꯤ ꯃꯇꯥꯎ ꯃꯈꯣꯏ ꯑꯅꯤꯅ ꯅꯨꯃꯤꯠ ꯑꯐꯕ ꯑꯃ ꯂꯦꯞꯅꯗꯨꯅ ꯌꯥꯝꯅ ꯆꯥꯎꯅ ꯆꯤꯡꯂꯩ ꯑꯃꯗꯤ ꯍꯦꯂꯤ ꯃꯈꯣꯏ ꯑꯅꯤꯕꯨ ꯂꯨꯍꯣꯡꯕꯤꯔꯝꯃꯤ꯫ ꯑꯃꯥꯏꯕ ꯇꯣꯂꯩꯁꯨ ꯄꯟꯊꯧ ꯁꯛꯅ ꯃꯍꯥꯛꯀꯤ ꯂꯩꯈꯤꯗ꯭ꯔꯕꯤ ꯃꯃꯣꯝ ꯑꯗꯨꯅꯤ ꯈꯟꯖꯗꯨꯅ ꯍꯦꯂꯤꯕꯨ ꯅꯨꯡꯁꯤꯅ ꯃꯀꯣꯛꯊꯛꯇ ꯅꯥꯟꯊꯕꯤꯔꯗꯨꯅ ꯌꯥꯏꯐ ꯊꯧꯖꯥꯜ ꯄꯤꯕꯤꯔꯝꯃꯤ꯫ "ꯏꯄꯥꯒꯤ ꯏꯃꯣꯝ, ꯅꯍꯥꯛ ꯅꯀꯣꯛ ꯐꯥꯎꯕ ꯆꯤꯛꯇꯅ ꯅꯄꯨꯔꯣꯏꯕꯒꯤ ꯊꯧꯒꯜꯕꯨ ꯃꯇꯣꯟ ꯂꯣꯝꯅ ꯇꯧꯖꯗꯨꯅ ꯅꯨꯡꯉꯥꯏ ꯌꯥꯏꯐꯅ ꯄꯥꯟꯕ ꯑꯣꯏꯖꯔꯣꯀꯣ꯫ ꯍꯧꯖꯤꯛꯇꯤ ꯑꯃꯥꯏꯕ ꯇꯣꯂꯩ ꯑꯩꯍꯥꯛꯀꯤ ꯆꯥꯡꯌꯦꯡ ꯃꯥꯏ ꯄꯥꯛꯂꯦ꯫ ꯏꯄꯥ ꯄꯦꯜꯂꯦ꯫ ꯃꯇꯥꯡ ꯑꯁꯤꯗ ꯉꯁꯤꯒꯤ ꯋꯥꯔꯤ ꯑꯁꯤ ꯂꯣꯏꯁꯤꯟꯖꯔꯦ꯫ ꯃꯇꯨꯡ ꯇꯥꯔꯛꯄꯗꯁꯨ ꯍꯦꯟꯅ ꯅꯨꯡꯉꯥꯏ ꯅꯨꯡꯉꯥꯏꯔꯕ ꯋꯥꯔꯤ ꯀꯌꯥ ꯑꯃ ꯂꯦꯞꯄ ꯂꯩꯇꯅ ꯄꯨꯔꯛꯄ ꯉꯝꯕ ꯑꯣꯏꯖꯒꯦ꯫ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫